ꯕꯦꯞꯇꯤꯖꯝꯒꯤ ꯃꯇꯥꯡꯗ ꯃꯦꯊ꯭ꯌꯨ ꯄꯟꯗꯨꯞ 28, ꯄꯗ 19ꯒ 20ꯒ ꯑꯩꯈꯣꯏ ꯌꯥꯝ ꯊꯨꯅ ꯍꯥꯡꯗꯣꯛꯃꯤꯟꯅꯁꯦ꯫ ꯊꯨꯅ ꯄꯥꯕꯤꯔꯣ ꯀꯅꯥꯒꯨꯝꯕ ꯑꯃꯅ꯫ ꯃꯥꯊꯤ ꯄꯟꯗꯨꯞ, Matthew chapter 28 verse 19ꯗꯒꯤꯅ 20 ꯐꯥꯎꯕ꯫ ꯃꯥꯊꯤ ꯄꯟꯗꯨꯞ 28ꯒꯤ ꯄꯗ 19ꯗꯒꯤꯅ 20꯫ ꯑꯗꯨꯅ ꯅꯈꯣꯏꯅ ꯆꯠꯇꯨꯅ ꯖꯥꯠ ꯄꯨꯝꯅꯃꯛꯇ ꯁꯦꯕꯣꯛ ꯁꯦꯝꯃꯨ, ꯃꯈꯣꯏꯕꯨ ꯃꯄꯥ, ꯃꯆꯥꯅꯨꯄꯥ ꯑꯃꯁꯨꯡ ꯊꯋꯥꯏ ꯑꯁꯦꯡꯕꯒꯤ ꯃꯤꯡꯗ ꯕꯥꯞꯇꯥꯏꯖ ꯇꯧꯕꯤꯌꯨ꯫ ꯑꯩꯅ ꯅꯈꯣꯏꯗ ꯄꯤꯈꯤꯕ ꯌꯥꯊꯪ ꯄꯨꯝꯅꯃꯛ ꯑꯗꯨ ꯉꯥꯛꯅꯅꯕ ꯃꯈꯣꯏꯕꯨ ꯇꯝꯕꯤꯌꯨ꯫ ꯑꯥꯃꯦꯟ꯫ ꯑꯁꯤꯗꯩꯁꯤꯗ ꯌꯦꯡꯉꯣꯁꯦ, 19ꯗ ꯍꯧꯖꯤꯛꯇ ꯍꯥꯏꯈꯤꯕꯗꯣ ꯖꯤꯁꯨꯒꯤ ꯌꯥꯊꯪꯅꯦꯕ ꯁꯤꯁꯦ꯫ ꯑꯩꯈꯣꯏꯅ ꯇꯧꯅꯤꯡꯉꯦ ꯍꯥꯏꯔꯒ ꯄꯪꯇꯧ ꯇꯧꯕ ꯅꯠꯇꯦꯕ꯫ ꯖꯤꯁꯨꯒꯤ ꯌꯥꯊꯪꯅꯦ, "ꯆꯠꯂꯣ, ꯃꯄꯥ, ꯃꯆꯥ, ꯊꯋꯥꯏ ꯑꯁꯦꯡꯕꯒꯤ ꯃꯤꯡꯗ ꯕꯥꯞꯇꯤꯖꯝ ꯇꯧ" ꯍꯥꯏꯅ ꯍꯥꯏꯔꯤꯕꯅꯦ ꯑꯁꯤꯗꯩꯁꯤꯗ꯫ ꯑꯗꯨꯒ ꯑꯗꯨ ꯈꯛꯇ ꯅꯠꯇꯅ, ꯑꯁꯤ ꯑꯩꯈꯣꯏ ꯃꯨꯟꯅ ꯈꯪꯃꯤꯟꯅꯁꯤꯀꯣ, ꯃꯄꯥ, ꯃꯆꯥ, ꯊꯋꯥꯏ ꯑꯁꯦꯡꯕ ꯗꯥꯏꯔꯦꯛ ꯖꯤꯁꯨꯅ ꯍꯥꯏꯔꯤꯕꯅꯤ꯫ ꯁꯤꯁꯦ ꯑꯩꯈꯣꯏ ꯌꯨꯝꯁꯤꯒꯤ ꯃꯄꯨꯁꯦ ꯑꯩꯈꯣꯏ ꯀꯀꯥꯅꯤ꯫ ꯀꯀꯥꯅ ꯑꯩꯉꯣꯟꯗ ꯍꯥꯏꯔꯦꯅꯦ, "ꯑꯩ ꯏꯆꯥ ꯆꯤꯡꯈꯩ, ꯗꯨꯀꯥꯟꯗ ꯆꯠꯂꯒ ꯅꯪ ꯆꯣꯀ꯭ꯂꯦꯠ ꯑꯃꯒ ꯌꯦꯔꯨꯝ ꯑꯃꯒ ꯊꯥꯎ ꯑꯃꯒ ꯂꯩꯔꯛꯑꯣ" ꯍꯥꯏꯅ꯫ ꯋꯥꯔꯤꯕꯨꯅꯦ, ꯄꯣꯠ ꯑꯍꯨꯝꯒ ꯂꯩꯌꯣ ꯍꯥꯏꯅ ꯊꯥꯔꯦꯅꯦ꯫ ꯔꯨꯕꯦꯟꯗꯁꯨ ꯆꯞ ꯃꯥꯟꯅꯅ ꯍꯥꯏꯔꯦ, ꯄꯣꯠ ꯑꯍꯨꯝꯁꯦ ꯂꯩꯔꯛꯑꯣ ꯍꯥꯏꯅ꯫ ꯆꯠꯂꯦ ꯑꯩꯁꯦ꯫ ꯔꯨꯕꯦꯟꯗꯁꯨ ꯊꯧꯗꯥꯔꯤꯕꯅꯤ ꯀꯀꯥꯅ, "ꯆꯠꯂꯣ" ꯍꯥꯏꯅ, "ꯗꯨꯀꯥꯟꯗꯒꯤ ꯄꯣꯠ ꯑꯍꯨꯝꯗꯣ ꯂꯩꯔꯛꯑꯣ" ꯍꯥꯏꯅ꯫ ꯑꯩꯉꯣꯟꯗꯁꯨ ꯄꯣꯠ ꯑꯍꯨꯝꯗꯣ ꯂꯩꯔꯨꯆꯣ ꯍꯥꯏꯅ ꯆꯠꯂꯤꯕꯅꯦ꯫ ꯆꯠꯂꯒ ꯑꯩꯁꯦ ꯍꯧꯖꯤꯛ ꯆꯣꯀ꯭ꯂꯦꯠ ꯈꯛꯇꯪ ꯂꯩꯔꯒ ꯂꯥꯛꯑꯦꯕ ꯑꯩꯁꯦ꯫ ꯑꯗꯨꯏꯗꯤ ꯑꯃꯨꯛꯀ ꯑꯃꯨꯛ ꯔꯨꯕꯦꯟꯅ ꯍꯧꯖꯤꯛ ꯀꯔꯤ ꯂꯩꯐꯝ ꯊꯣꯛꯏ? ꯀꯀꯥꯅ ꯍꯥꯏꯕꯗꯣ ꯏꯟꯗꯣꯏꯔꯥ, ꯅꯠꯇ꯭ꯔꯒ ꯏꯌꯥꯝꯕ ꯆꯤꯡꯈꯩꯅ ꯆꯣꯀ꯭ꯂꯦꯠ ꯑꯃꯈꯛꯇꯪ ꯂꯩꯌꯦ, ꯑꯩ ꯃꯇꯧ ꯇꯝꯗꯣꯏꯔꯥ? ꯌꯥꯝ ꯈꯟꯊꯅꯤꯡꯉꯥꯏꯅꯤ, ꯌꯥꯝ ꯇ꯭ꯔꯤꯀꯤ ꯑꯣꯏꯕ ꯀꯣꯏꯁꯟꯅꯦꯕꯀꯣ ꯁꯤꯁꯦ꯫ ꯑꯗꯨꯕꯨ ꯃꯨꯟꯅ ꯆꯦꯛꯁꯤꯜꯂꯨꯕ ꯃꯇꯝꯗ ꯏꯌꯥꯝꯕ ꯆꯤꯡꯈꯩ ꯇꯧꯔꯤꯁꯦ ꯆꯨꯝꯃꯝꯕ ꯌꯥꯏ, ꯂꯥꯜꯂꯝꯕ ꯌꯥꯏ, ꯀꯀꯥꯒ ꯃꯣꯏꯅꯤ ꯇꯨꯃꯤꯟꯅ ꯀꯔꯤꯒꯨꯝꯕ ꯈꯔ ꯍꯥꯏꯅꯔꯝꯕ ꯌꯥꯏ꯫ ꯑꯗꯨꯕꯨ ꯑꯩꯉꯣꯟꯗꯗꯤ ꯄꯄꯥꯅ ꯌꯦꯔꯨꯝꯒ ꯊꯥꯎꯒ ꯆꯣꯀ꯭ꯂꯦꯠ ꯑꯃꯒ ꯂꯩꯔꯛꯑꯣ ꯍꯥꯏ, ꯑꯩꯗꯤ ꯑꯍꯨꯝꯁꯤꯗꯤ ꯂꯩꯈ꯭ꯔꯒꯦ, ꯑꯩ ꯂꯩꯒꯅꯤꯕꯀꯣ꯫ ꯑꯩꯒꯤ ꯃꯇꯧꯗꯣ ꯅꯠꯇꯦꯕ ꯅꯪꯅ ꯇꯝꯗꯣꯔꯤꯁꯦ꯫ ꯒ꯭ꯌꯥꯟ ꯇꯥꯕ꯭ꯔꯥ ꯑꯩꯅ ꯍꯥꯏꯖꯅꯤꯡꯉꯤꯁꯦ? ꯑꯩꯅ ꯇꯧꯔꯤꯕꯁꯦ ꯀꯔꯤꯒꯨꯝꯕ ꯈꯔ, ꯅꯠꯇ꯭ꯔꯒ ꯑꯩꯅ ꯇꯨꯃꯤꯟꯅ ꯑꯅꯤꯗꯣ ꯂꯩꯅ ꯊꯝꯃꯝꯕ ꯌꯥꯏ, ꯅꯪꯅ ꯎꯔꯝꯗꯕ ꯌꯥꯏ, ꯅꯪꯅ ꯎꯕꯗ ꯆꯣꯀ꯭ꯂꯦꯠ ꯈꯛꯇꯪ ꯎꯔꯝꯕꯁꯨ ꯌꯥꯏꯕꯀꯣ꯫ ꯑꯗꯨꯅ ꯑꯩꯉꯣꯟꯗ ꯅꯪꯅ ꯖꯁ ꯇꯧꯕꯩ ꯃꯍꯨꯠꯇ ꯄꯄꯥꯅ ꯀꯔꯤ ꯍꯥꯏꯔꯛꯏ ꯑꯗꯨꯅꯦꯕꯀꯣ ꯖꯁ ꯇꯧꯗꯣꯔꯤꯁꯦ꯫ ꯉꯁꯤ ꯑꯩꯈꯣꯏ ꯏꯆꯤꯜ ꯏꯅꯥꯎ ꯀꯌꯥ ꯑꯃꯒꯤ ꯃꯔꯛꯇ ꯕꯦꯞꯇꯤꯖꯝ ꯇꯧꯕꯁꯦ ꯃꯄꯥ ꯃꯆꯥ ꯊꯋꯥꯏ ꯑꯁꯦꯡꯕꯒꯤ ꯃꯤꯡꯗ ꯇꯧ ꯍꯥꯏꯔꯒ ꯑꯃꯈꯛꯇꯪꯒꯤ ꯃꯤꯡꯗ ꯇꯧꯕ ꯃꯌꯥꯝ ꯑꯃ ꯂꯩꯔꯤꯕꯀꯣ꯫ ꯑꯗꯨꯅ ꯑꯩꯅ ꯁꯤꯒ ꯍꯥꯏꯖꯅꯤꯡꯉꯤꯁꯤꯗꯤ ꯃꯣꯏꯅ ꯄꯤꯔꯛꯄ ꯑꯥꯔꯒꯨꯃꯦꯟ ꯍꯥꯏꯇꯥꯔꯦ, ꯀꯔꯤꯒꯤꯗꯃꯛꯇ ꯑꯃꯈꯛꯇꯪꯒꯤ ꯃꯤꯡꯗ ꯇꯧꯔꯤꯅꯣ ꯍꯥꯏ ꯀꯥꯟꯗ, ꯄꯥꯎꯈꯣꯟ ꯆꯠꯄꯒꯤ ꯂꯥꯏꯔꯤꯛꯇ ꯌꯥꯎꯏ ꯑꯃꯈꯛꯇꯪꯒꯤ ꯃꯤꯡꯗ ꯇꯧꯏ ꯍꯥꯏꯅ꯫ ꯑꯗꯨ ꯅꯪ ꯌꯦꯡꯕꯤꯔꯨꯅꯨꯕ, ꯃꯣꯏ ꯇꯧꯖꯁꯅꯨꯕ꯫ ꯑꯗꯨꯗꯣ ꯀꯔꯤꯒꯨꯝꯕ ꯃꯅꯨꯡꯒꯤ ꯑꯃ ꯄꯣꯠ ꯑꯃ ꯂꯩꯔꯝꯒꯅꯤꯕ꯫ ꯑꯗꯨꯕꯨ ꯖꯤꯁꯨꯅ ꯀꯔꯤ ꯍꯥꯏꯔꯤꯒꯦ? ꯑꯃꯈꯛꯇꯪꯒꯤ ꯃꯤꯡꯗ ꯇꯧ ꯍꯥꯏꯕ꯭ꯔꯥꯅꯦ? ꯃꯄꯥ ꯃꯆꯥ ꯊꯋꯥꯏ ꯑꯁꯦꯡꯕꯒꯤ ꯃꯤꯡꯗ ꯇꯧ ꯍꯥꯏꯗꯣꯏ ꯑꯍꯨꯝꯗꯨ ꯃꯤꯡꯗ ꯇꯧ ꯇꯥꯔꯦꯗꯅ꯫ ꯑꯗꯨꯒ ꯑꯃꯨꯛ ꯁꯔꯒꯗ ꯀꯔꯤ ꯂꯩ ꯍꯥꯏꯕꯁꯦ ꯑꯍꯥꯟꯕ ꯖꯣꯍꯥꯟ ꯄꯟꯗꯨꯞ 5ꯒꯤ ꯄꯗ 7 ꯊꯨꯅ ꯑꯝꯇꯪ ꯄꯥꯕꯤꯔꯛꯑꯣ꯫ ꯑꯍꯥꯟꯕ ꯖꯣꯍꯥꯟ ꯄꯟꯗꯨꯞ 5 ꯄꯗ 7꯫ ꯑꯩ ꯌꯥꯝ ꯊꯨ ꯊꯨꯅ ꯉꯥꯡꯒꯅꯤ ꯍꯟꯗꯛꯇꯤ, ꯃꯇꯝꯁꯦ ꯁꯦꯞ ꯑꯣꯏꯅꯅꯕꯒꯤꯀꯣ꯫ ꯑꯍꯥꯟꯕ ꯖꯣꯍꯥꯟ ꯄꯟꯗꯨꯞ 5 ꯄꯗ 7꯫ ꯁꯥꯈꯤ ꯑꯍꯨꯝ ꯂꯩ꯫ ꯑꯍꯨꯝ꯫ ꯀꯔꯤ ꯀꯔꯤꯅꯣ? ꯀꯥꯏꯗꯅꯣ ꯁꯥꯈꯤ ꯂꯩꯔꯤꯁꯦ? ꯁꯔꯒꯗ ꯑꯣꯏꯔꯝꯒꯅꯤ꯫ ꯏꯟ ꯍꯦꯚꯦꯟ, ꯏꯪꯂꯤꯁꯇꯗꯤ ꯏꯟ ꯍꯦꯚꯦꯟ ꯍꯥꯏ꯫ ꯂꯣꯏ ꯄꯥꯕꯤꯔꯣ꯫ ꯊꯋꯥꯏ, ꯏꯁꯤꯡ ꯑꯃꯁꯨꯡ ꯏ ꯑꯗꯨꯅꯤ, ꯃꯈꯣꯏ ꯑꯍꯨꯝ ꯑꯗꯨ ꯑꯃꯠꯇꯅꯤ꯫ ꯑꯣ, ꯊꯋꯥꯏ ꯏ꯫ ꯊꯋꯥꯏ ꯏ ꯍꯥꯏꯕ꯭ꯔꯥꯅꯦ? ꯊꯋꯥꯏ ꯏꯁꯤꯡ꯫ ꯁꯤꯗ ꯏ ꯍꯥꯏꯅ ꯑꯃ ꯍꯥꯞꯆꯤꯜꯂꯝꯕꯗꯨ ꯌꯥꯝ ꯁꯣꯏꯈ꯭ꯔꯦ꯫ ꯀꯩꯅꯣꯝ ꯏꯇꯧ ꯇꯧꯔꯤꯅꯦ ꯃꯅꯤꯄꯨꯔꯤ ꯕꯥꯏꯕꯜꯗꯣ꯫ ꯏꯁꯤꯡ ꯑꯃꯁꯨꯡ ꯏ ꯍꯥꯏꯁꯤꯗ ꯁꯣꯏꯅ ꯍꯥꯞꯆꯤꯜꯂꯝꯃꯦ꯫ 5ꯒꯤ 7ꯅꯤꯀꯣ ꯅꯣꯏ ꯄꯥꯏꯗꯣ ꯑꯃꯒꯤ꯫ 5ꯒꯤ 7꯫ 7ꯇꯨꯗ ꯑꯃꯨꯛ ꯇꯦꯜꯂꯤꯌꯦ꯫ ꯁꯥꯈꯤ ꯑꯍꯨꯝ ꯂꯩꯇꯅ ꯂꯣꯏꯁꯤꯟꯕ꯫ ꯁꯥꯈꯤ ꯑꯍꯨꯝ ꯂꯩꯇꯅ ꯂꯣꯏꯁꯤꯜꯂꯦ, 7꯫ ꯍꯥꯏꯐꯦꯠ 7 ꯅꯠꯇ꯭ꯔꯣ? ꯑꯩ ꯏꯪꯂꯤꯁꯇ ꯄꯥꯔꯛꯀꯦꯀꯣ꯫ ꯏꯪꯂꯤꯁꯇ ꯗꯥꯏꯔꯦꯛ ꯌꯥꯝꯅ ꯑꯣꯔꯤꯖꯤꯅꯦꯜꯒ ꯌꯥꯝꯅ ꯀ꯭ꯂꯣꯁ ꯑꯣꯏꯕ꯫ ꯁꯤꯗ ꯂꯩꯔꯦ꯫ ꯍꯥꯏꯔꯣ, ꯍꯥꯏꯔꯣ꯫ ꯁꯔꯒꯗ ꯁꯥꯈꯤ ꯄꯤꯕ ꯑꯍꯨꯝ ꯂꯩ, ꯃꯗꯨꯗꯤ ꯃꯄꯥ, ꯁꯤꯁꯤꯅꯦ ꯑꯁꯦꯡꯕ꯫ ꯄꯥꯔꯣ, ꯄꯥꯔꯣ꯫ ꯋꯥꯍꯩ ꯑꯃꯁꯨꯡ ꯃꯀꯣꯛꯇꯩ, ꯃꯀꯣꯛꯇꯩ꯫ ꯁꯔꯒꯗ ꯁꯥꯈꯤ ꯄꯤꯕ ꯑꯍꯨꯝ ꯂꯩ꯫ ꯃꯗꯨꯗꯤ ꯃꯄꯥ, ꯋꯥꯍꯩ ꯑꯃꯁꯨꯡ ꯊꯋꯥꯏ ꯑꯁꯦꯡꯕ ꯑꯍꯨꯝ ꯑꯁꯤ ꯑꯃꯠꯇꯅꯤ꯫ ꯌꯥꯝ ꯁꯦꯡꯉꯦ ꯁꯤ, ꯌꯥꯝꯅ ꯁꯦꯡꯈ꯭ꯔꯕꯅꯦ ꯁꯤ꯫ ꯁꯔꯒꯗ ꯁꯥꯈꯤ ꯄꯤꯕ ꯑꯍꯨꯝ ꯂꯩ꯫ ꯃꯄꯥ, ꯋꯥꯍꯩ, ꯋꯥꯍꯩ ꯑꯗꯨꯗꯤ, ꯋꯥꯍꯩ ꯑꯗꯨꯅ ꯁꯥꯌꯣꯜꯂꯛꯇꯨꯅ ꯑꯩꯈꯣꯏꯒꯤ ꯏꯔꯛꯇ ꯂꯩꯔꯔꯦ ꯍꯥꯏꯗ꯭ꯔꯣ? ꯋꯥꯍꯩ ꯑꯗꯨꯅ ꯖꯤꯁꯨ ꯈ꯭ꯔꯤꯁꯇ ꯍꯥꯏꯔꯤꯕꯅꯦ꯫ ꯃꯄꯥ, ꯋꯥꯍꯩ ꯑꯃꯁꯨꯡ ꯊꯋꯥꯏ ꯑꯁꯦꯡꯕ ꯂꯩ ꯍꯥꯏꯅ꯫ ꯑꯗꯨꯒ ꯑꯍꯨꯝꯗꯣ ꯑꯃꯠꯇꯅꯤ ꯍꯥꯏꯔꯤꯕꯀꯣ꯫ ꯑꯗꯨꯅ ꯕꯥꯏꯕꯜꯁꯦ, ꯍꯣꯏ, ꯑꯗꯨꯒ ꯌꯥꯝꯅ ꯐꯖꯕ ꯄꯣꯏꯟ, ꯑꯗꯨꯒ ꯌꯥꯝꯅ ꯐꯖꯕ ꯄꯣꯏꯟꯁꯨ ꯌꯥꯎꯕꯅꯤ, ꯑꯗꯨꯒ ꯌꯥꯝꯅ ꯐꯖꯕ ꯄꯣꯏꯟꯁꯨ ꯌꯥꯎꯕꯅꯤ, ꯑꯗꯨꯒ ꯆꯥꯟꯅꯗꯕ ꯃꯇꯥꯡꯁꯨ ꯌꯥꯎꯕꯅꯤꯀꯣ꯫ ꯑꯗꯨꯅ ꯑꯩꯈꯣꯏ ꯕꯥꯏꯕꯜꯒꯤ ꯁꯥꯇ꯭ꯔꯁꯤꯡꯗꯤ ꯍꯥꯏꯕ ꯇꯥꯔꯦ, ꯕꯥꯏꯕꯜꯕꯨ ꯅꯨꯡꯁꯤꯖꯕ ꯕꯥꯏꯕꯜꯒꯤ ꯁꯥꯇ꯭ꯔꯁꯤꯡꯗꯤ ꯕꯥꯏꯕꯜ ꯑꯅꯤ ꯑꯍꯨꯝ ꯊꯝꯒꯗꯕꯅꯤ꯫ ꯑꯩꯅ ꯅꯍꯥꯟ ꯍꯥꯏꯖꯈꯤꯕꯗꯣꯀꯣ, ꯀ꯭ꯔꯣꯁ ꯁ꯭ꯇꯗꯤ ꯇꯧꯕ ꯃꯇꯝꯗ ꯌꯥꯝꯅ ꯅꯨꯡꯉꯥꯏꯕꯅꯦꯕ꯫ ꯄꯥꯁꯇꯔꯅ ꯇꯥꯛꯄꯤꯕꯅꯦ ꯑꯩꯉꯣꯟꯗ ꯁꯤꯁꯦ꯫ ꯑꯗꯨꯅ ꯑꯩꯁꯨ ꯕꯥꯏꯕꯜꯁꯦ ꯃꯈꯜ ꯃꯈꯜꯒꯤ ꯃꯌꯥꯝ ꯊꯝꯖꯩꯕ, ꯃꯅꯤꯄꯨꯔꯤꯗꯁꯨ ꯑꯅꯤ ꯂꯩꯕ꯫ ꯑꯃꯈꯛꯁꯨ ꯂꯩꯒꯗꯕ ꯋꯥꯠꯂꯤ, ꯑꯩꯈꯣꯏ ꯕꯦꯞꯇꯤꯁꯅ ꯁꯦꯝꯕꯗꯣ, ꯑꯗꯨꯁꯨ ꯂꯧꯒꯦ ꯇꯧꯕ, ꯀꯅꯥꯅꯣꯝꯗ ꯄꯤꯊꯣꯛꯈ꯭ꯔꯦ ꯑꯩꯅ ꯃꯃꯥꯡꯉꯩꯗ ꯂꯩꯔꯝꯃꯒ ꯑꯗꯨꯗꯣ꯫ ꯍꯣꯏ, ꯑꯗꯨꯗꯨꯅꯦ, ꯁꯔꯒꯗ ꯁꯥꯈꯤ ꯑꯍꯨꯝ ꯂꯩ, ꯃꯄꯥ, ꯃꯆꯥ, ꯊꯋꯥꯏ ꯑꯁꯦꯡꯕ ꯄꯣꯠ ꯑꯍꯨꯝ ꯂꯩꯔꯤꯕꯀꯣ, ꯑꯗꯨ ꯑꯍꯨꯝꯗꯣ ꯑꯃꯠꯇꯅꯤ ꯍꯥꯏꯅ ꯍꯥꯏꯔꯤꯕ꯫ ꯑꯗꯨꯒꯤ ꯑꯍꯨꯝꯗꯨꯒꯤ ꯃꯤꯡꯗꯅꯤꯕ ꯖꯤꯁꯨ ꯈ꯭ꯔꯤꯁꯇꯅ ꯍꯥꯏꯔꯝꯃꯤꯗꯣ, "ꯆꯠꯂꯣ, ꯃꯄꯥ, ꯃꯆꯥ, ꯊꯋꯥꯏ ꯑꯁꯦꯡꯕꯒꯤ ꯃꯤꯡꯗ ꯕꯞꯇꯥꯏꯖ ꯇꯧ" ꯍꯥꯏꯅ, ꯃꯈꯣꯏꯗ ꯂꯣꯏꯅ ꯇꯥꯛꯄꯤꯌꯨ ꯍꯥꯏꯅ꯫ ꯑꯗꯨꯒ ꯉꯁꯥꯏꯒꯤ ꯃꯥꯊꯤ 28ꯀꯤ 20 ꯅꯠꯇꯕ 21ꯗꯣ ꯑꯝꯇꯪ ꯄꯥꯕꯤꯔꯣ, ꯑꯔꯣꯏꯕꯗꯣ꯫ ꯑꯗꯨꯒꯤꯗꯣ ꯃꯥꯅ ꯀꯔꯤ ꯍꯥꯏꯈꯤ? 29꯫ 21꯫ 28ꯀꯤ 21꯫ ꯃꯥꯊꯤ 28ꯀꯤ 21꯫ ꯌꯥꯎꯗꯦ꯫ 20 ꯐꯥꯎ꯫ 20 ꯐꯥꯎ꯫ 20 ꯐꯥꯎꯔꯥ? 20꯫ ꯑꯗꯨ ꯌꯦꯡꯉꯨ, ꯑꯩꯅ ꯃꯇꯝ ꯄꯨꯝꯅꯃꯛꯇ ꯇꯥꯏꯕꯪꯄꯥꯟꯕꯒꯤ ꯑꯔꯣꯏꯕ ꯃꯇꯝ꯫ ꯑꯗꯨ ꯅꯪ ꯉꯁꯥꯏ ꯄꯥꯍꯧꯗꯦꯅꯦ, ꯑꯗꯨꯒꯤꯅꯦ ꯑꯩꯅ ꯍꯥꯏꯔꯤꯁꯦ꯫ ꯑꯗꯨꯅꯦ꯫ ꯑꯣ, ꯑꯔꯣꯏꯕ ꯃꯇꯝ ꯐꯥꯎꯕ ꯍꯥꯏꯅ ꯍꯥꯏꯕꯗꯣ꯫ ꯀꯔꯤ ꯍꯥꯏ ꯑꯗꯨꯗ? ꯑꯔꯣꯏꯕ ꯐꯥꯎꯕ ꯅꯈꯣꯏꯒ ꯂꯣꯏꯅꯒꯅꯤ꯫ ꯑꯔꯣꯏꯕ ꯃꯇꯝ ꯐꯥꯎꯕ ꯑꯩꯅ ꯅꯣꯏꯕꯨ ꯂꯣꯏꯅꯒꯅꯤ ꯍꯥꯏꯅ ꯍꯥꯏꯔꯤꯕ꯫ ꯗꯦꯠ ꯃꯤꯟꯁ, ꯐꯥꯔꯁꯇ ꯅꯣꯏꯗ ꯍꯥꯏꯔꯦ, ꯃꯄꯥ, ꯃꯆꯥ, ꯊꯋꯥꯏ ꯑꯁꯦꯡꯕꯒꯤ ꯃꯤꯡꯗ ꯕꯞꯇꯥꯏꯖ ꯇꯧ ꯍꯥꯏꯅ ꯍꯥꯏꯔꯦꯗꯅ꯫ ꯍꯦꯛ ꯊꯥꯗꯣꯛꯈ꯭ꯔꯒ ꯑꯩ ꯊꯨꯅ ꯑꯣꯟꯊꯣꯛꯍꯧꯕ ꯅꯠꯇꯦꯕ ꯖꯤꯁꯨꯗꯣ꯫ ꯂꯣꯏꯅꯒꯅꯤ ꯍꯥꯏꯔꯤꯕꯅꯦ ꯂꯣꯏꯕ ꯐꯥꯎꯕ꯫ ꯅꯪꯅ ꯕꯞꯇꯥꯏꯖ ꯇꯧꯕ ꯆꯠꯇꯣꯏꯗꯨꯁꯨꯅꯦ, ꯃꯥ ꯂꯣꯏꯅꯔ ꯆꯠꯇꯣꯔꯤꯕꯅꯦ꯫ ꯑꯩꯅ ꯁꯤ ꯍꯥꯏꯖꯅꯤꯡꯉꯤꯁꯤꯗꯤ, ꯑꯁꯤꯁꯨ ꯑꯩꯅ ꯄꯪꯍꯥꯏ ꯍꯥꯏꯖꯕ ꯅꯠꯇꯦ꯫ ꯑꯩꯈꯣꯏ ꯌꯥꯝꯅ ꯃꯔꯨ ꯑꯣꯏꯕ ꯁ꯭ꯇꯗꯤ ꯑꯃꯈꯛ ꯇꯧꯃꯤꯟꯅꯁꯤ, ꯑꯗꯨꯒ ꯑꯩ ꯂꯣꯏꯅꯕ ꯇꯧꯒꯅꯤ꯫ ꯁꯤꯒꯤ ꯁ꯭ꯇꯗꯤꯁꯦ ꯄꯣꯏꯟ ꯃꯔꯤꯈꯛ, ꯌꯥꯝꯅ ꯃꯔꯨ ꯑꯣꯏꯕ ꯄꯣꯏꯟ꯫ ꯑꯩꯈꯣꯏ ꯄꯥꯎꯈꯣꯟ ꯆꯠꯄ ꯄꯟꯗꯨꯞ 8 ꯃꯌꯥꯝ ꯄꯨꯝꯅꯃꯛ ꯍꯥꯡꯗꯣꯛꯃꯤꯟꯅꯔꯣ꯫ 8ꯒꯤ 26ꯇꯒꯤꯅ 40 ꯐꯥꯎꯕꯁꯦ ꯑꯩꯈꯣꯏ ꯁ꯭ꯇꯗꯤ ꯇꯧꯃꯤꯟꯅꯅꯤ ꯌꯥꯝꯅ ꯊꯨꯅ꯫ 8ꯒꯤ ꯀꯌꯥ? 8ꯒꯤ 26ꯇꯒꯤ ꯍꯧꯔꯦ꯫ ꯑꯗꯣ 26ꯇꯒꯤꯅ 31 ꯐꯥꯎꯕ ꯄꯥꯔꯣ꯫ ꯃꯔꯥꯡ ꯃꯔꯥꯡ ꯐꯖꯅ ꯄꯥꯊꯔꯣ꯫ ꯃꯄꯨ ꯏꯕꯣꯛꯀꯤ ꯄꯥꯔꯣ, ꯄꯥꯔꯣ꯫ ꯑꯃꯃꯝ ꯄꯥꯔꯣ꯫ ꯅꯪ ꯍꯥꯟꯅ ꯄꯥꯔꯣ꯫ ꯚꯔꯁ ꯑꯃꯃꯝ꯫ ꯑꯃꯃꯝ ꯀꯣ꯫ ꯏꯕꯣꯛꯀꯤ ꯗꯨꯠ ꯑꯗꯨꯅ ꯐꯤꯂꯤꯞꯇ ꯍꯥꯏꯔꯛꯏ, "ꯍꯧꯒꯠꯇꯨꯅ ꯈꯥ ꯄꯥꯡꯅ ꯌꯦꯔꯨꯁꯥꯂꯦꯝꯗꯒꯤ ꯒꯖꯥ ꯇꯥꯅ ꯀꯨꯝꯊꯕ ꯂꯝꯕꯤ ꯑꯗꯨꯗ ꯆꯠꯂꯨ꯫ ꯃꯗꯨ ꯂꯝꯍꯥꯡꯅꯤ꯫" ꯑꯣꯀꯦ꯫ ꯑꯗꯨꯗꯒꯤ ꯃꯍꯥꯛꯅ ꯍꯧꯒꯠꯇꯨꯅ ꯆꯠꯈꯤ, ꯑꯗꯨꯒ ꯌꯦꯡꯉꯨ, ꯏꯊꯤꯑꯣꯄꯤꯌꯥꯒꯤ ꯐꯩꯗ, ꯀꯩꯅꯣꯅꯦ, ꯐꯩꯗꯥ ꯑꯃ ꯂꯩꯔꯝꯃꯤ꯫ ꯃꯍꯥꯛꯇꯤ ꯏꯊꯤꯑꯣꯄꯤꯌꯥꯒꯤ ꯃꯍꯥꯔꯥꯅꯤ ꯀꯟꯗꯥꯔꯥꯅꯤ꯫ ꯑꯩ ꯄꯥꯔꯛꯀꯦ꯫ ꯃꯃꯤꯡꯁꯤꯡꯗꯣ ꯕꯔꯪ ꯕꯔꯪ ꯄꯥꯊꯧ, ꯀꯩꯁꯨ ꯀꯥꯏꯗꯦꯅꯦ꯫ ꯃꯔꯝ ꯑꯗꯨꯅ ꯐꯤꯂꯤꯞꯅ ꯊꯧꯔꯥꯡ ꯇꯧꯔꯒ ꯆꯠꯂꯝꯃꯤ꯫ ꯃꯇꯝ ꯑꯗꯨꯗ ꯏꯊꯤꯑꯣꯄꯤꯌꯥꯒꯤ ꯔꯥꯅꯤ ꯀꯟꯗꯥꯀꯤꯒꯤ ꯂꯟꯒꯩ ꯄꯥꯟꯅꯕ ꯐꯝꯅꯥꯏꯕ ꯃꯁꯥ ꯑꯣꯟꯕ ꯅꯨꯄꯥ ꯑꯃ ꯖꯦꯔꯨꯁꯂꯦꯝꯗ ꯏꯁꯣꯔ ꯈꯨꯔꯨꯝꯕ ꯆꯠꯂꯨꯕꯗꯒꯤ ꯍꯜꯂꯛꯂꯝꯃꯤ꯫ ꯃꯍꯥꯛꯅ ꯍꯜꯂꯛꯄꯗ ꯃꯥꯅ ꯇꯣꯡꯂꯤꯕ ꯁꯒꯣꯜ ꯒꯥꯔꯤꯗꯨꯒꯤ ꯀꯥ ꯃꯅꯨꯡꯗ ꯖꯁꯌꯥ ꯃꯥꯏꯆꯧꯅ ꯏꯕ ꯂꯥꯏꯔꯤꯛꯇꯨ ꯄꯥꯗꯨꯅ ꯂꯩꯔꯝꯃꯤ꯫ 31 ꯐꯥꯎꯅꯤꯀꯣ, 31 ꯐꯥꯎꯇꯅꯤ꯫ ꯊꯋꯥꯏ ꯑꯁꯦꯡꯕꯅ ꯐꯤꯂꯤꯞꯇ ꯍꯥꯏ, "ꯒꯥꯔꯤ ꯃꯅꯥꯛꯇ ꯅꯛꯁꯤꯟꯅ ꯆꯠꯂꯨ꯫" ꯐꯤꯂꯤꯞꯅ ꯆꯦꯟꯈꯠꯄꯗ ꯃꯍꯥꯛꯅ ꯏꯁꯣꯔꯒꯤ ꯋꯥ ꯇꯥꯛꯊꯣꯛꯄ ꯖꯁꯌꯥꯒꯤ ꯂꯥꯏꯔꯤꯛ ꯄꯥꯔꯤꯕꯗꯨ ꯇꯥꯔꯗꯨꯅ ꯍꯥꯏ, "ꯅꯍꯥꯛꯅ ꯄꯥꯔꯤꯕꯗꯨ ꯈꯪꯕ꯭ꯔꯥ?" ꯃꯍꯥꯛꯅ ꯍꯥꯏꯔꯝꯃꯤ, "ꯀꯅꯥꯒꯨꯝꯕꯅ ꯑꯩꯕꯨ ꯇꯥꯛꯄꯤꯗ꯭ꯔꯕꯗꯤ ꯑꯩꯅ ꯀꯔꯝꯅ ꯈꯪꯕ ꯉꯝꯒꯗꯒꯦ?" ꯑꯗꯨꯗꯒꯤ ꯃꯍꯥꯛꯅ ꯐꯤꯂꯤꯞꯄꯨ "ꯀꯥꯈꯠꯇꯨꯅ ꯐꯝꯕꯤꯌꯨ" ꯍꯥꯏꯖꯔꯦ꯫ ꯃꯍꯥꯛꯅ ꯄꯥꯔꯤꯕ ꯂꯥꯏꯔꯤꯛꯇꯨꯒꯤ ꯃꯐꯝ ꯑꯁꯤꯅꯤ꯫ ꯌꯥꯔꯦ꯫ ꯁꯤ ꯐꯥꯎꯕ, 31 ꯐꯥꯎꯕꯀꯣ꯫ ꯑꯁꯤꯗꯩꯁꯤꯗ ꯐꯥꯔꯁ ꯄꯣꯏꯟꯠꯁꯦ ꯑꯩꯅ ꯃꯌꯥꯝꯗ ꯍꯥꯏꯅꯤꯡꯕꯁꯦ ꯀꯩꯅꯣ ꯍꯥꯏꯕ ꯃꯇꯝꯗ, ꯃꯄꯨ ꯏꯕꯨꯡꯉꯣꯒꯤ ꯊꯋꯥꯏꯅ ꯅꯪꯅ ꯆꯠꯀꯗꯕ ꯃꯤꯁꯟꯗꯣ ꯑꯦꯁꯥꯏꯟ ꯇꯧꯕꯤꯕ ꯅꯉꯣꯟꯗ꯫ ꯌꯥꯔꯦꯅꯦ, ꯌꯥꯍꯟꯈ꯭ꯔꯣ꯫ 31꯫ ꯐꯔꯦ, ꯀꯩꯁꯨ ꯀꯥꯏꯗꯦ꯫ 31 ꯐꯥꯎꯕ ꯑꯗꯨꯋꯥꯏ ꯃꯇꯥꯡꯗ ꯑꯗꯨꯝ ꯌꯧꯍꯜꯂꯁꯤ꯫ ꯃꯥꯅ ꯐꯝꯃꯒ ꯃꯥꯏ ꯃꯅꯥꯛꯇ ꯐꯝꯈ꯭ꯔꯦꯕ꯫ ꯐꯤꯂꯤꯞꯇꯨꯅ ꯍꯧꯖꯤꯛꯀꯤ ꯏꯊꯣꯄꯤꯌꯥꯒꯤ ꯅꯨꯄꯥꯗꯨꯒꯤ ꯃꯅꯥꯛꯇ ꯐꯝꯈ꯭ꯔꯦ꯫ ꯑꯗꯨ ꯐꯥꯎꯅꯦ ꯑꯩꯅ ꯄꯥꯍꯟꯖꯅꯤꯡꯕꯁꯦ꯫ ꯑꯗꯨꯐꯥꯎ ꯐꯝꯈ꯭ꯔꯦꯕ, ꯄꯥ ꯂꯣꯏꯈ꯭ꯔꯦꯕ ꯑꯗꯨꯗꯣꯀꯣ꯫ ꯑꯗꯨꯅ ꯑꯩꯅ ꯁꯤꯒ ꯍꯥꯏꯔꯤꯁꯦ, ꯊꯋꯥꯏꯗꯨꯅ ꯐꯤꯂꯤꯞꯇꯣ ꯆꯤꯡꯕꯤꯔꯒ, ꯐꯤꯂꯤꯞꯇꯣ ꯎꯠꯄꯤꯔꯒ ꯏꯊꯣꯄꯤꯌꯥꯒꯤ ꯅꯨꯄꯥꯗꯨꯒꯤ ꯃꯅꯥꯛꯇ ꯄꯨꯔ ꯂꯥꯛꯄꯅꯦꯕ ꯊꯋꯥꯏꯗꯨꯅ꯫ ꯉꯁꯤ ꯑꯩꯈꯣꯏꯒꯤ ꯆꯔꯆꯀꯤ ꯂꯤꯗꯔ ꯃꯌꯥꯝꯗ ꯏꯍꯥꯟ ꯍꯥꯟꯅ ꯋꯥꯍꯪ ꯑꯃ ꯑꯩꯅ ꯍꯪꯖꯅꯤꯡꯉꯤꯕꯁꯦ, ꯅꯈꯣꯏꯅ ꯆꯠꯂꯤꯕ ꯈꯨꯗꯤꯡꯃꯛꯁꯦ ꯅꯈꯣꯏꯒꯤ ꯑꯄꯥꯝꯕ ꯑꯅꯤꯡꯕꯒꯤ ꯃꯇꯨꯡ ꯏꯟꯅ ꯑꯃꯠꯇ ꯅꯠꯇꯦ ꯁꯤꯅꯦ ꯑꯩꯅ ꯍꯥꯏꯖꯅꯤꯡꯉꯤꯁꯦ꯫ ꯊꯋꯥꯏ ꯑꯗꯨꯅ ꯆꯤꯡꯉꯒ ꯆꯠꯂꯤꯕ ꯉꯥꯛꯇꯅꯤ꯫ ꯅꯪ ꯑꯩꯅ ꯀꯅꯥꯕꯨꯁꯨ ꯖꯤꯁꯨꯒꯤ ꯋꯥꯍꯩꯁꯦ, ꯖꯤꯁꯨꯁꯦ ꯐꯕꯅꯤꯍꯦ, ꯑꯗꯨ ꯐꯥꯎꯕ ꯍꯥꯏꯕ ꯉꯝꯄꯣꯟꯇꯦ꯫ ꯊꯋꯥꯏꯅ ꯍꯥꯏꯍꯜꯂꯤꯕꯅꯤ ꯍꯥꯏꯕꯁꯦ ꯈꯪꯕꯤꯌꯨꯕ, ꯏꯆꯤꯟ ꯏꯅꯥꯎꯁꯤꯡ꯫ ꯊꯋꯥꯏꯅ ꯑꯦꯁꯥꯏꯟ ꯇꯧꯔꯤꯕꯅꯦꯕ ꯅꯣꯏ ꯈꯨꯗꯤꯡꯃꯛꯄꯨ꯫ ꯑꯗꯨꯒ ꯇꯥꯔꯤꯕ ꯃꯤꯁꯤꯡꯗꯁꯨ ꯑꯩꯅ ꯑꯃꯨꯛ ꯍꯥꯏꯖꯅꯤꯡꯉꯤꯁꯤꯅꯀꯣ, ꯀꯅꯥꯒꯨꯝꯕ ꯅꯈꯣꯏꯒꯤ ꯏꯃꯨꯡꯗ, ꯑꯩꯁꯦ ꯏꯁꯣꯔ ꯊꯥꯖꯗꯕ ꯃꯤ ꯑꯃꯅꯦꯕꯀꯣ, ꯏꯁꯣꯔ ꯊꯥꯖꯗꯕ ꯃꯤ ꯑꯃ ꯑꯣꯏꯅ ꯊꯥꯖꯕ ꯃꯤ ꯑꯃꯅ ꯂꯥꯛꯑꯒ ꯑꯩꯉꯣꯟꯗ ꯖꯤꯁꯨꯒꯤ ꯋꯥꯄꯥꯎ ꯄꯨꯔꯛꯄ ꯍꯥꯏꯕꯁꯦ ꯇꯔꯥꯏ ꯇꯔꯥꯏꯅ ꯂꯧꯕꯤꯒꯅꯨ꯫ ꯃꯁꯤꯁꯦ ꯆꯤꯡꯉꯥꯈꯝꯒꯤ ꯂꯛꯈꯤ ꯕꯥꯕꯨꯅ ꯁꯟꯗꯣꯔꯛꯄ ꯋꯥꯄꯥꯎ ꯅꯠꯇꯦꯕ ꯑꯗꯨꯗꯣ꯫ ꯆꯤꯉꯥꯈꯝꯒꯤ ꯂꯛꯈꯤ ꯕꯥꯕꯨꯗꯣ ꯃꯄꯨ ꯏꯕꯨꯡꯉꯣꯒꯤ ꯊꯋꯥꯏꯅ ꯆꯤꯡꯉꯒ ꯏꯅꯥꯛꯇ ꯄꯨꯔ ꯂꯥꯛꯑ ꯇꯥꯍꯜꯂꯔꯤꯅꯦꯕ ꯑꯩꯉꯣꯟꯗ꯫ ꯃꯤꯗꯨꯗ ꯌꯦꯡꯕꯤꯒꯅꯨ, ꯊꯋꯥꯏꯅ ꯆꯤꯡꯉꯛꯏꯅꯦ꯫ ꯃꯍꯥꯛꯄꯨ, ꯑꯩꯈꯣꯏꯒꯤ ꯆꯤꯉꯥꯈꯝꯒꯤ ꯑꯍꯟꯁꯤꯕꯨ ꯏꯟꯊꯣꯛꯄ ꯍꯥꯏꯁꯦ ꯃꯄꯨ ꯏꯕꯨꯡꯉꯣꯗꯨꯕꯨ ꯏꯟꯊꯣꯛꯏꯕꯅꯦ꯫ ꯊꯋꯥꯏꯗꯨꯅ ꯆꯤꯡꯉꯒ ꯄꯨꯔꯛꯏꯕꯅꯦꯕ꯫ ꯑꯗꯨꯅ ꯐꯤꯂꯤꯞꯁꯤꯅ ꯂꯥꯛꯏꯕꯁꯦ ꯊꯋꯥꯏꯗꯨꯅ ꯆꯤꯡꯉꯒ ꯏꯊꯣꯄꯤꯌꯥ ꯃꯤꯑꯣꯏ ꯑꯗꯨꯒꯤ ꯃꯅꯥꯛꯇ ꯆꯪꯉꯛꯏꯕꯅꯦꯕ, ꯏꯟꯚꯥꯏꯠ ꯇꯧꯔꯒ ꯃꯅꯥꯛꯇ ꯐꯝꯃꯔꯤꯁꯦ꯫ ꯁꯨꯡꯈꯪ ꯈꯪꯅꯗꯕ, ꯃꯄꯨꯟꯁꯤꯁꯨ ꯎꯗ꯭ꯔꯤꯕ ꯃꯤꯗꯣ ꯆꯤꯡꯉꯒ ꯄꯨꯔ ꯂꯥꯛꯏꯕꯅꯦ ꯊꯋꯥꯏ ꯑꯗꯨꯅ꯫ ꯄꯥꯈꯣꯟ ꯆꯠꯄ ꯄꯟꯗꯨꯞ 8ꯒꯤ ꯄꯗ 26ꯇꯒꯤꯅ 31 ꯍꯧꯖꯤꯛꯇ ꯄꯥꯈ꯭ꯔꯦ꯫ ꯄꯨꯔꯒ ꯂꯥꯛꯈ꯭ꯔꯦꯀꯣ꯫ ꯑꯗꯨꯒ ꯃꯤꯁꯟ ꯑꯃ ꯃꯉꯣꯟꯗ ꯄꯤꯔꯤꯕꯅꯤꯀꯣ꯫ ꯍꯧꯖꯤꯛꯇꯤ ꯑꯃꯨꯛ ꯅꯩꯅꯃꯤꯟꯅꯔꯁꯤ꯫ ꯃꯤꯁꯟ ꯑꯗꯣ ꯀꯔꯤꯅꯣ? 32ꯗꯒꯤ ꯄꯥꯕꯤꯔꯣ ꯍꯧꯖꯤꯛ꯫ ꯀꯅꯥꯅꯣ? ꯅꯪ ꯄꯥꯔꯣ꯫ ꯃꯍꯥꯛꯅ ꯄꯥꯔꯤꯕ ꯂꯥꯏꯔꯤꯛꯇꯨꯒꯤ ꯃꯐꯝ ꯑꯁꯤꯅꯤ꯫ 35 ꯐꯥꯎꯕ ꯄꯥꯔꯣ꯫ ꯌꯥꯎꯕꯨ ꯍꯥꯠꯅꯅꯕ ꯆꯤꯡꯕꯒꯨꯝꯅ ꯏꯕꯨꯡꯉꯣꯕꯨ ꯆꯤꯡꯂꯦ, ꯑꯗꯨꯒ ꯌꯥꯎ ꯃꯆꯥꯅ ꯃꯥꯕꯨ ꯃꯇꯨ ꯀꯛꯄꯗ ꯈꯣꯡꯕꯒꯨꯝꯅ ꯏꯕꯨꯡꯉꯣꯅ ꯋꯥ ꯉꯥꯡꯊꯣꯛꯇꯦ꯫ ꯏꯕꯨꯡꯉꯣꯒꯤ ꯅꯣꯜꯂꯨꯛꯄ ꯑꯗꯨꯗ ꯃꯥꯒꯤ ꯑꯆꯨꯝꯕ ꯋꯥꯌꯦꯜꯗꯨ ꯂꯧꯊꯣꯛꯈ꯭ꯔꯦ꯫ ꯀꯅꯥꯅ ꯏꯕꯨꯡꯉꯣꯒꯤ ꯃꯤꯔꯣꯟ ꯐꯣꯡꯗꯣꯛꯀꯗꯒꯦ? ꯃꯔꯝꯗꯤ ꯃꯍꯥꯛꯀꯤ ꯊꯋꯥꯏ ꯄ꯭ꯔꯤꯊꯤꯕꯤꯗꯒꯤ ꯂꯧꯊꯣꯛꯈꯤꯕꯅꯤ꯫ ꯃꯥꯂꯦꯝꯗꯒꯤ ꯂꯧꯊꯣꯛꯈ꯭ꯔꯦ꯫ 35ꯗꯣ ꯄꯥꯈ꯭ꯔꯕ ꯍꯧꯖꯤꯛꯀꯤꯗꯣ? 35 ꯐꯥꯎ ꯄꯥꯔꯣ꯫ ꯐꯤꯂꯤꯞꯅ ꯃꯆꯤꯟ ꯀꯥꯊꯣꯛꯇꯨꯅ ꯁꯥꯁꯇ꯭ꯔꯒꯤ ꯃꯐꯝ ꯑꯗꯨꯃꯛꯇꯗꯒꯤ ꯍꯧꯒꯠꯇꯨꯅ ꯃꯉꯣꯟꯗ ꯖꯤꯁꯨꯒꯤ ꯃꯔꯝꯗ ꯑꯐꯕ ꯄꯥꯎ ꯁꯟꯗꯣꯛꯈꯤ꯫ ꯌꯦꯁ꯫ 34, 35 ꯐꯥꯎ ꯄꯥꯈ꯭ꯔꯦꯅꯀꯣ꯫ ꯌꯦꯡꯉꯣ, ꯁꯤꯈꯩꯁꯤꯗ ꯃꯤꯁꯟꯁꯦ ꯀꯔꯤꯅꯣ? ꯐꯥꯔꯁꯇꯗꯤ ꯊꯋꯥꯏꯅ ꯆꯤꯡꯉꯒ ꯄꯨꯔꯒ ꯂꯥꯛꯑꯦ꯫ ꯅꯈꯣꯏ ꯊꯋꯥꯏꯅ ꯂꯝꯖꯤꯡꯕꯤꯕꯒꯤ ꯃꯇꯨꯡ ꯏꯟꯅ ꯆꯠꯈ꯭ꯔꯦ ꯍꯧꯖꯤꯛ ꯐꯤꯂꯤꯞꯁꯦ, ꯍꯧꯖꯤꯛꯀꯤ ꯏꯁꯣꯔ ꯁꯨꯡꯈꯪ ꯈꯪꯗꯕ ꯃꯤꯑꯣꯏꯗꯨꯒꯤ ꯃꯅꯥꯛꯇꯨꯗ꯫ ꯑꯗꯣ ꯆꯠꯂꯕ ꯃꯇꯨꯡꯗ ꯍꯧꯖꯤꯛ ꯃꯥꯅ ꯀꯩꯅꯣ ꯁꯟꯗꯣꯛꯏꯁꯦ? ꯑꯁ, ꯑꯩꯈꯣꯏ ꯌꯨꯝꯁꯦ ꯐꯖꯩꯍꯦ, ꯑꯩꯈꯣꯏꯒꯤ ꯂꯝꯗꯥ ꯁꯨꯃꯥꯏꯅ ꯅꯥꯟꯒꯗꯕꯅꯤ ꯇꯥꯛꯄ ꯅꯠꯇꯦꯕ ꯆꯠꯂꯤꯁꯦ꯫ ꯆꯠꯂꯒ ꯖꯤꯁꯨ ꯈ꯭ꯔꯤꯁꯇ ꯑꯁꯦ ꯑꯥꯏꯖꯌꯥ ꯍꯥꯏꯔꯤꯕ ꯃꯥꯏꯆꯧ ꯑꯗꯨꯒꯤ ꯂꯥꯏꯔꯤꯛꯇ ꯃꯥꯒꯤ ꯃꯔꯝꯗ ꯐꯖꯅ ꯏꯔꯒ ꯂꯩꯔꯝꯃꯤ ꯍꯥꯏꯕꯁꯦ ꯇꯥꯛꯄꯤꯔꯝꯃꯤꯅꯦ ꯃꯉꯣꯟꯗ꯫ ꯑꯐꯕ ꯋꯥꯄꯥꯎꯅꯤ, ꯖꯤꯁꯨꯒꯤ ꯃꯔꯝꯗ ꯑꯐꯕ ꯋꯥꯄꯥꯎꯅꯤ ꯇꯥꯛꯄꯤꯔꯤꯕꯁꯦ꯫ ꯈ꯭ꯔꯤꯁꯇ ꯖꯤꯁꯨꯗꯨꯕꯨ ꯅꯪ ꯑꯩꯒꯤꯗꯃꯛꯇ ꯏꯍꯤꯡ ꯅꯍꯤꯡ ꯁꯥꯡꯉꯩ ꯀꯜꯚꯥꯔꯤ ꯀ꯭ꯔꯣꯁꯇ ꯌꯥꯟꯗꯨꯅ ꯅꯪ ꯑꯩꯕꯨ ꯑꯔꯥꯟ ꯈꯨꯕꯝ ꯂꯦꯝꯅ ꯄꯤꯕꯤꯈ꯭ꯔꯦ ꯍꯥꯏꯕꯒꯤ ꯄꯥꯎꯗꯨꯅꯦꯕ ꯄꯨꯔ ꯆꯠꯂꯤꯕꯁꯦ꯫ ꯑꯁꯤꯅꯦ ꯑꯩꯈꯣꯏꯒꯤ ꯃꯤꯁꯟꯁꯦ꯫ ꯃꯤꯁꯟꯁꯦ ꯑꯩꯈꯣꯏ ꯌꯥꯝꯅ ꯁꯦꯡꯕ ꯃꯊꯧ ꯇꯥꯏ꯫ ꯁꯨꯗꯨꯔ ꯐꯨꯗꯨꯔ ꯅꯩꯁꯟꯗꯕꯤꯗꯀꯣ, ꯌꯥꯝꯅ ꯀ꯭ꯔꯤꯁꯇꯦꯜ ꯀ꯭ꯂꯤꯌꯥꯔ꯫ ꯃꯔꯝꯗꯤ ꯊꯋꯥꯏꯅ ꯄꯤꯕꯤꯕ ꯃꯤꯁꯟꯅꯤ, ꯑꯇꯣꯞꯄ ꯃꯤꯁꯟ ꯅꯠꯇꯦꯕꯀꯣ ꯁꯤꯈꯩꯁꯤꯒ ꯄꯤꯔꯤꯕꯁꯦ꯫ ꯑꯗꯨꯅ ꯃꯤꯁꯟꯁꯦ ꯑꯩꯈꯣꯏꯅ ꯌꯥꯝꯅ ꯁꯦꯡꯕ ꯃꯊꯧ ꯇꯥꯏ꯫ ꯃꯔꯝꯗꯤ ꯊꯋꯥꯏꯅ ꯑꯩꯈꯣꯏꯗ ꯑꯦꯁꯥꯏꯟ ꯇꯧꯕ ꯊꯕꯛꯅꯤ ꯑꯩꯈꯣꯏꯅ ꯇꯧꯔꯤꯕꯁꯦ꯫ ꯊꯋꯥꯏꯒꯤ ꯊꯕꯛꯅꯤ꯫ ꯊꯋꯥꯏ ꯃꯍꯥꯛꯃꯛꯅ ꯌꯥꯎꯔꯤꯕꯅꯤ꯫ ꯃꯔꯝꯗꯤ ꯖꯤꯁꯨ ꯈ꯭ꯔꯤꯁꯇꯅ ꯑꯍꯧꯕꯗ ꯍꯥꯏꯔꯝꯕꯗꯣ, "ꯂꯣꯏꯕ ꯐꯥꯎꯕ ꯑꯩꯅ ꯅꯣꯏꯒꯤ ꯏꯔꯛꯇ ꯂꯩꯒꯅꯤ" ꯍꯥꯏꯕꯗꯣ, ꯂꯣꯏꯕ ꯐꯥꯎꯕꯅꯤ ꯃꯥꯅ ꯇꯧꯔꯛꯏꯁꯦ꯫ ꯃꯥꯗꯤ ꯃꯥꯏ ꯇꯧꯐꯝ ꯊꯣꯛꯄ ꯐꯖꯅ ꯇꯧꯔꯛꯏ ꯃꯥ꯫ ꯐꯖꯅ ꯇꯧꯔꯛꯏ ꯃꯥ꯫ ꯃꯄꯥ ꯃꯆꯥ ꯊꯋꯥꯏ ꯑꯁꯦꯡꯕꯒꯤ ꯃꯤꯡꯗ ꯕꯞꯇꯥꯏꯖ ꯇꯧ ꯍꯥꯏ꯫ ꯑꯗꯨꯒꯤ ꯃꯇꯨꯡꯗ ꯑꯃꯨꯛꯀ ꯑꯃꯨꯛ ꯑꯩꯈꯣꯏꯒ ꯄꯨꯟꯅ ꯑꯗꯨꯝ ꯂꯩꯔꯤꯕ꯫ ꯊꯋꯥꯏꯅ ꯀꯣꯏꯆꯤꯡ ꯆꯤꯡꯉꯒ ꯑꯩꯈꯣꯏꯅ ꯆꯠꯂꯤꯕ ꯃꯌꯥꯝ, ꯅꯍꯥꯟ ꯁꯦꯂꯨꯗꯒ ꯆꯠꯂꯤꯕꯁꯤꯡꯗꯣ ꯑꯩꯈꯣꯏꯅꯒ ꯍꯦꯛꯇ ꯍꯦꯔꯣ ꯁꯥꯅ ꯄꯪꯆꯠ ꯆꯠꯂꯨꯕ ꯅꯠꯇꯦ꯫ ꯊꯋꯥꯏꯅ ꯆꯤꯡꯉꯤ ꯃꯤꯗꯣ ꯑꯩꯈꯣꯏ ꯈꯨꯗꯤꯡꯃꯛꯇ꯫ ꯑꯥꯃꯦꯟ꯫ ꯑꯗꯨꯅꯦ ꯁꯤꯅꯤ, ꯏꯆꯤꯟ ꯏꯅꯥꯎꯁꯤꯡ꯫ ꯑꯗꯨꯅ ꯇꯥꯔꯤꯕ ꯃꯤꯁꯤꯡꯅꯁꯨ ꯌꯥꯝꯅ ꯆꯦꯛꯁꯤꯟꯅꯤꯡꯉꯥꯏ ꯑꯣꯏ ꯍꯥꯏꯁꯤꯅꯤꯗ꯫ ꯑꯁꯤꯗꯩꯁꯦ ꯇꯔꯥꯏ ꯇꯔꯥꯏꯅ ꯂꯧꯕꯤꯒꯅꯨ꯫ "ꯑꯦ, ꯑꯩꯈꯣꯏ ꯀꯩꯅꯣ ꯂꯥꯛꯑꯦ, ꯊꯣꯏꯕ ꯂꯥꯛꯑꯦꯍꯦ, ꯔꯨꯕꯦꯟ ꯂꯥꯛꯑꯦꯍꯦ, ꯃꯥ ꯍꯦꯛꯇ ꯂꯥꯛꯑꯗꯤ ꯊꯣꯛ ꯊꯥꯛ ꯇꯧꯔꯛꯑꯅꯤ"꯫ ꯑꯗꯨ ꯅꯠꯇꯦ꯫ ꯊꯋꯥꯏꯅ ꯆꯤꯡꯉꯛꯏꯃꯤ꯫ ꯑꯩꯅ ꯃꯥꯕꯨ ꯃꯤꯔꯥꯏꯕ ꯍꯥꯏꯕꯁꯦ ꯊꯋꯥꯏꯕꯨ ꯃꯤꯔꯥꯏꯔꯤꯕꯅꯤ꯫ ꯃꯄꯨ ꯏꯕꯨꯡꯉꯣ, ꯂꯩꯁꯦꯝꯕ ꯁꯔꯒ ꯃꯥꯂꯦꯝ ꯁꯦꯝꯃꯤꯕ ꯏꯕꯨꯡꯉꯣ ꯃꯍꯥꯛꯇꯨꯕꯨ ꯃꯤꯔꯥꯏꯔꯤꯕꯅꯤ꯫ ꯑꯗꯨꯒ ꯃꯈꯥ ꯇꯥꯅ ꯑꯩꯈꯣꯏ ꯍꯧꯖꯤꯛ ꯃꯤꯁꯟꯁꯦ ꯍꯧꯖꯤꯛ ꯄꯤꯔꯦ꯫ ꯍꯧꯖꯤꯛ ꯃꯤꯁꯟꯁꯦ ꯀꯔꯤꯅꯣ ꯍꯧꯖꯤꯛ ꯃꯌꯦꯛ ꯁꯦꯡꯅ ꯈꯪꯉꯦ꯫ ꯍꯧꯖꯤꯛꯇꯤ ꯀꯔꯤ ꯇꯧꯅꯤ? 36ꯇꯒꯤꯅ 39 ꯐꯥꯎꯕ ꯄꯥꯕꯤꯔꯛꯑꯣ꯫ 36꯫ ꯐꯖꯅ ꯄꯥꯔꯣ꯫ ꯃꯈꯣꯏꯅ ꯂꯝꯕꯤ ꯑꯗꯨꯗ ꯁꯨꯝ ꯂꯥꯛꯄꯗ ꯏꯁꯤꯡ ꯂꯩꯕ ꯃꯐꯝ ꯑꯃ ꯌꯧꯔꯛꯂꯝꯃꯤ꯫ ꯃꯗꯨꯗ ꯐꯩꯗꯥ ꯑꯗꯨꯅ ꯍꯥꯏꯈꯤ, "ꯌꯦꯡꯉꯨ, ꯏꯁꯤꯡ ꯂꯩ꯫ ꯃꯍꯥꯛꯅ ꯑꯩꯕꯨ ꯕꯞꯇꯥꯏꯖ ꯇꯧꯕꯤꯕꯗ ꯀꯔꯤ ꯑꯄꯟꯕ ꯂꯩꯕꯒꯦ?" ꯑꯇꯩ ꯄꯥꯖꯔꯣꯔꯥ? ꯄꯥꯔꯣꯅꯦ, 39 ꯐꯥꯎ꯫ ꯃꯗꯨꯗ ꯐꯤꯂꯤꯞꯅ ꯈꯨꯝꯈꯤ, "ꯅꯍꯥꯛꯅ ꯊꯃꯣꯏ ꯁꯦꯡꯅ ꯊꯥꯖꯔꯕꯗꯤ ꯑꯩꯅ ꯅꯍꯥꯛꯄꯨ ꯕꯞꯇꯥꯏꯖ ꯇꯧꯕ ꯌꯥꯏ꯫" ꯃꯗꯨꯗ ꯃꯍꯥꯛꯅ ꯍꯥꯏꯈꯤ, "ꯖꯤꯁꯨ ꯈ꯭ꯔꯤꯁꯇꯗꯤ ꯏꯁꯣꯔꯒꯤ ꯃꯆꯥꯅꯤꯄꯥꯅꯤ ꯍꯥꯏꯕ ꯑꯩꯅ ꯊꯥꯖꯩ꯫" ꯑꯥꯃꯦꯟ꯫ ꯂꯣꯏꯈ꯭ꯔꯕꯣ? ꯂꯣꯏꯗ꯭ꯔꯤ꯫ ꯑꯗꯨꯒ ꯁꯒꯣꯜ ꯒꯥꯔꯤ ꯑꯗꯨ ꯈꯥꯝꯅꯕ ꯃꯍꯥꯛꯅ ꯌꯥꯊꯪ ꯄꯤꯔꯝꯃꯤ꯫ ꯑꯗꯨꯒ ꯃꯈꯣꯏ ꯑꯅꯤꯃꯛ, ꯍꯥꯏꯕꯗꯤ ꯐꯤꯂꯤꯞ ꯑꯃꯁꯨꯡ ꯐꯩꯗꯥꯅ ꯏꯁꯤꯡꯗ ꯀꯨꯝꯊꯔꯝꯃꯤ꯫ ꯑꯗꯨꯒ ꯐꯤꯂꯤꯞꯅ ꯃꯍꯥꯛꯄꯨ ꯕꯞꯇꯥꯏꯖ ꯇꯧꯕꯤꯈꯤ꯫ ꯉꯥꯏꯈꯣ, ꯂꯣꯏꯗ꯭ꯔꯤ꯫ ꯇꯥꯔꯕ꯭ꯔꯥ? 39 ꯐꯥꯎ ꯍꯥꯏꯔꯒ ꯃꯈꯣꯏꯅ ꯏꯁꯤꯡꯗꯒꯤ ꯀꯥꯈꯠꯂꯛꯄ ꯃꯇꯝꯗ ꯏꯕꯨꯡꯉꯣꯒꯤ ꯊꯋꯥꯏꯅ ꯐꯤꯂꯤꯞꯄꯨ ꯈꯪꯍꯧꯗꯅ ꯄꯨꯊꯣꯛꯈꯤ꯫ ꯑꯗꯨꯒ ꯐꯩꯗꯥ ꯑꯗꯨꯅ ꯐꯤꯂꯤꯞꯄꯨ ꯑꯃꯨꯛ ꯍꯟꯅ ꯎꯗ꯭ꯔꯦ꯫ ꯑꯗꯨꯕꯨ ꯃꯍꯥꯛꯅ ꯍꯔꯥꯎꯅ ꯆꯠꯈꯤ꯫ ꯌꯦꯁ꯫ ꯁꯤꯗꯩꯁꯤꯗ ꯅꯝꯕꯔ 1꯫ ꯐꯔꯦ, ꯐꯔꯦ, ꯐꯔꯦ꯫ ꯑꯩꯈꯣꯏ ꯏꯁꯥꯒꯤ ꯕꯥꯏꯕꯜꯗ ꯄꯥꯖꯔꯨꯔꯣ꯫ ꯑꯩꯈꯣꯏꯅ ꯉꯁꯤ ꯅꯩꯅꯔꯤꯁꯦ ꯄꯥꯎꯈꯣꯟ ꯆꯠꯄ ꯄꯟꯗꯨꯞ ꯅꯤꯄꯥꯟꯅꯤꯀꯣ꯫ ꯄꯣꯏꯟ ꯃꯔꯤꯈꯛꯅꯦ ꯅꯩꯅꯗꯣꯏꯁꯦ꯫ ꯑꯍꯥꯟꯕꯒꯤ ꯄꯣꯏꯟꯗꯨꯗꯤ ꯀꯔꯤꯅꯣ? ꯊꯋꯥꯏꯅ ꯑꯩꯈꯣꯏꯗ ꯑꯦꯁꯥꯏꯟ ꯇꯧꯕꯤꯕꯅꯤ ꯍꯥꯏꯕꯁꯤꯅꯦ꯫ ꯑꯩꯈꯣꯏꯅ ꯆꯠꯂꯤꯕꯁꯦ ꯃꯌꯥꯝ ꯇꯥꯁꯤꯀꯣ, ꯃꯌꯥꯝ ꯇꯥꯃꯤꯟꯅꯁꯤ꯫ ꯑꯗꯨꯅ ꯊꯋꯥꯏꯅ ꯑꯩꯈꯣꯏꯁꯦ ꯑꯦꯁꯥꯏꯟ ꯇꯧꯕꯤꯕꯅꯤ꯫ ꯑꯩꯈꯣꯏꯅ ꯇꯧꯔꯤꯕ ꯋꯥꯄꯥꯎ ꯍꯥꯏꯔꯤꯕ ꯁꯤꯒ ꯂꯥꯛꯏꯕꯒꯁꯦ, ꯑꯩꯒꯤ ꯄꯥꯁꯇꯔꯒ ꯑꯩꯒꯅ ꯍꯔꯥꯎꯅ ꯁꯩꯁꯤꯒ ꯍꯔꯥꯎꯅ ꯁꯤꯒ ꯊꯧꯒꯜ ꯇꯧꯔꯅꯤ ꯀꯩ ꯂꯥꯛꯏꯁꯦ, ꯑꯩꯈꯣꯏꯒꯤ ꯄꯥꯡꯒꯜꯅ ꯂꯥꯛꯆꯕ ꯅꯠꯇꯦ꯫ ꯑꯩꯒꯤ ꯄꯩꯁꯥ ꯁꯤꯀꯤ ꯑꯃ ꯂꯩꯇꯦ꯫ ꯑꯩ ꯏꯆꯤꯟ ꯏꯅꯥꯎꯁꯤꯡꯗ ꯍꯥꯏꯖꯒꯦ, ꯅꯣꯏꯅ ꯑꯩꯁꯦ ꯄꯩꯁꯥ ꯌꯥꯝ ꯄꯥꯏ ꯃꯥꯜꯂꯦꯒ ꯈꯜꯂꯝꯕ ꯌꯥꯏꯕꯀꯣ꯫ ꯑꯩ ꯑꯃꯨꯛ ꯄꯥꯏꯖꯗꯦ, ꯊꯕꯛ ꯑꯃꯐꯥꯎ ꯂꯩꯖꯗꯦ꯫ ꯑꯩꯒꯤ ꯀ꯭ꯔꯦꯗꯤꯠ ꯀꯥꯔꯗ ꯑꯃ ꯈꯔꯅꯤ ꯃꯃꯥꯡꯗ ꯐꯪꯕꯇ ꯉꯥꯏꯔꯤꯕ꯫ ꯑꯩꯈꯣꯏ ꯆꯠꯀꯅꯤ ꯍꯥꯏꯅ ꯑꯩꯒ ꯄꯥꯁꯇꯔꯒ ꯄ꯭ꯔꯥꯊꯅꯥ ꯇꯧꯔ ꯑꯩ ꯇꯤꯀꯦꯠ ꯀꯛꯁꯜꯂꯤꯅꯤ꯫ ꯀ꯭ꯔꯦꯗꯤꯠ ꯀꯥꯔꯗ ꯍꯥꯏꯁꯦ ꯁꯣꯠꯄꯒꯨꯝꯕꯅꯦꯕ, ꯈꯪꯉꯕ? ꯄꯩꯁꯥꯗꯣ ꯁꯤꯡꯗꯣꯔꯤꯕꯅꯦꯕ ꯑꯃꯨꯛꯀ꯫ ꯀ꯭ꯔꯦꯗꯤꯠ ꯀꯥꯔꯗ ꯑꯩ ꯂꯧꯁꯜꯂꯦ, ꯇꯤꯀꯦꯠ ꯀꯛꯑꯦ, ꯂꯨꯄꯥ 12,000 ꯆꯪꯉꯦ ꯇꯤꯀꯦꯠ ꯀꯛꯄꯒꯤ꯫ ꯑꯗꯨꯕꯨ ꯄꯥꯁꯇꯔꯗ ꯍꯥꯏ, "ꯑꯩꯈꯣꯏ ꯄꯩꯁꯥꯗꯤ ꯂꯩꯇꯦꯕ ꯄꯥꯁꯇꯔ, ꯀꯃꯥꯏꯅ ꯇꯧꯁꯤꯒꯦ? ꯄ꯭ꯔꯥꯊꯅꯥ ꯇꯧꯁꯤ" ꯍꯥꯏꯅ꯫ ꯑꯗꯨ ꯑꯩꯗꯤ ꯏꯈꯪ ꯈꯪꯍꯧꯗꯅ ꯇꯨ ꯁꯤꯒ ꯏꯔꯤꯕ ꯌꯪ ꯈ꯭ꯔꯤꯁꯇꯤꯌꯥꯟ ꯑꯦꯀꯥꯗꯃꯤ ꯍꯥꯏꯅ ꯏꯔꯤꯁꯦ, ꯑꯩ ꯊꯑꯣꯏꯅ ꯑꯩꯅ ꯌꯥꯝ ꯅꯨꯡꯁꯤꯕꯒꯤ ꯃꯔꯝꯅ ꯏꯔꯤꯅꯦ ꯁꯤꯁꯤꯒ, "In collaboration with Young Christian Academy" ꯍꯥꯏꯁꯦ꯫ ꯃꯣꯏꯒꯤ ꯏꯆꯤꯜ ꯏꯅꯥꯎꯁꯤꯡꯁꯤꯅ ꯑꯗꯨꯛꯀꯤ ꯃꯇꯤꯛ ꯅꯨꯡꯁꯤ ꯍꯥꯏꯕꯗꯤ, ꯑꯩꯈꯣꯏ ꯆꯔꯆ ꯑꯃ ꯃꯁꯛ ꯈꯪꯗꯦ ꯃꯣꯏꯅ, ꯀꯅꯥꯅꯣ ꯀꯔꯤꯅꯣ ꯀꯅꯥꯝ ꯈꯪꯗꯦ ꯃꯁꯛ꯫ ꯑꯗꯨꯕꯨ ꯏꯁꯣꯔꯒꯤ ꯊꯧꯒꯜ ꯁꯨꯃꯥꯏꯅ ꯇꯧꯗꯣꯔꯤ ꯍꯥꯏꯔꯛꯄꯁꯤꯗ ꯃꯣꯏꯅꯅꯦ, ꯃꯤ ꯑꯃꯅ ꯃꯣꯏꯒꯤ ꯀꯥꯡꯂꯨꯞꯁꯤꯅ 10,000 ꯄꯤꯔꯛꯄ ꯌꯥꯎꯋꯦ, ꯑꯃꯅ 5,000 ꯄꯤꯔꯛꯄ ꯌꯥꯎꯋꯦ, ꯑꯃꯅ 3 ꯄꯤꯔꯛꯄ ꯌꯥꯎꯋꯦ, ꯑꯃꯅ 500 ꯈꯛꯇꯪ ꯄꯤꯔꯛꯄ, ꯃꯌꯥꯝ ꯄꯤꯔꯛꯑꯦ꯫ ꯑꯗꯨꯅ ꯑꯩꯈꯣꯏ ꯆꯠꯄ ꯍꯜꯂꯛꯄꯁꯤꯒ ꯆꯥꯕ ꯐꯥꯎꯕ ꯑꯩꯈꯣꯏ ꯄꯤꯔꯤꯁꯤꯅꯤ ꯁꯤꯁꯤꯒ꯫ ꯃꯌꯥꯝ ꯄꯥꯏꯔꯤꯕ ꯗꯥꯏꯔꯤꯗꯨ ꯐꯥꯎꯕ ꯄꯤꯔꯛꯏꯕꯅꯤ ꯃꯣꯏꯅ꯫ ꯍꯌꯦꯡꯁꯨ ꯑꯃꯨꯛ ꯄꯤꯔꯛꯈꯤꯅꯤ, ꯋꯥꯠꯂꯤ, ꯎꯔꯛꯈꯤꯅꯤ ꯍꯌꯦꯡꯁꯨ꯫ ꯈꯨꯗꯣꯜ ꯋꯥꯠꯂꯤꯕ, ꯂꯣꯏꯗ꯭ꯔꯤꯕ꯫ ꯑꯗꯨꯅ ꯂꯣꯏꯅ ꯌꯥꯎꯍꯟꯅꯤꯡꯕ ꯃꯤꯁꯦ꯫ ꯍꯥꯟꯅ ꯂꯣꯏ ꯄꯤꯊꯣꯛꯈꯤ ꯇꯥꯔꯒ ꯑꯇꯩ ꯂꯥꯛꯇ꯭ꯔꯗꯤ ꯆꯔꯆꯇ꯫ ꯑꯗꯨꯅ ꯂꯣꯏꯕ ꯐꯥꯎ ꯌꯥꯎꯕ ꯃꯤꯗ ꯈꯨꯗꯣꯜ ꯄꯤꯔꯛꯈꯤꯗꯣꯔꯤꯕꯅꯤ, ꯍꯌꯦꯡꯁꯨ ꯋꯥꯠꯂꯤ꯫ ꯑꯔꯣꯏꯕ ꯐꯥꯎꯕꯅꯤ, ꯈꯨꯗꯣꯜ ꯂꯣꯏꯗ꯭ꯔꯤ꯫ ꯍꯌꯦꯡꯗꯤ ꯑꯉꯥꯡꯁꯤꯡꯗꯁꯨ ꯃꯌꯥꯝ ꯄꯤꯒꯅꯤ, ꯑꯉꯥꯡꯒꯤ ꯄꯔꯤꯈꯥꯒꯤꯁꯨ ꯍꯥꯏꯗꯣꯛꯇꯣꯔꯤꯕꯅꯤ꯫ ꯑꯁꯤ ꯂꯣꯏꯅ ꯏꯁꯣꯔꯅ ꯑꯗꯨꯛꯀꯤ ꯃꯇꯤꯛ ꯅꯨꯡꯁꯤ, ꯑꯩꯈꯣꯏꯒꯤ ꯄꯥꯡꯒꯜ ꯑꯃꯠꯇ ꯂꯩꯇꯦ꯫ ꯊꯋꯥꯏꯅ ꯂꯝꯖꯤꯡꯕꯤꯔꯒ ꯄꯥꯁꯇꯔ ꯑꯩꯈꯣꯏ ꯂꯥꯛꯏꯕꯅꯤ ꯁꯤꯁꯤꯗ꯫ ꯑꯩꯅ ꯆꯠꯅꯤꯡꯉꯦ ꯍꯥꯏꯔꯒ ꯆꯪꯕ ꯅꯠꯇꯦ, ꯂꯝꯕꯤꯁꯦ ꯗꯛ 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 ꯍꯥꯡꯗꯣꯛꯄꯤꯔꯛꯑꯦꯕ꯫ ꯑꯗꯨꯕꯨ ꯀꯣꯏꯁꯟ ꯑꯃꯗꯤ, ꯅꯍꯥꯛ ꯔꯦꯗꯤ ꯑꯣꯏꯔꯕ꯭ꯔꯥ? ꯁꯤ ꯈꯛꯇꯅꯦ꯫ ꯅꯪ ꯆꯠꯄꯒꯤꯗꯃꯛꯇ ꯔꯦꯗꯤ ꯑꯣꯏꯔꯕ꯭ꯔꯥ? ꯏꯄꯥ, ꯅꯍꯥꯛꯅ ꯊꯥꯕ ꯃꯐꯝ ꯄꯨꯝꯅꯃꯛꯇ ꯑꯩ ꯆꯠꯂꯒꯦ ꯍꯥꯏꯅ ꯔꯦꯗꯤ ꯑꯣꯏꯔꯕ꯭ꯔꯥ ꯅꯪ? ꯑꯩ ꯆꯔꯆꯁꯤꯒꯤꯗꯃꯛꯇ ꯑꯐꯕ ꯈꯨꯗꯤꯡꯃꯛ ꯇꯧꯖꯔꯒꯦ ꯏꯄꯥ, ꯑꯩ ꯔꯦꯗꯤ ꯑꯣꯏꯖꯔꯦ ꯍꯥꯏꯕꯁꯦ ꯅꯈꯣꯏꯗ ꯂꯩꯔꯕ꯭ꯔꯥ ꯁꯤꯅꯤ, ꯏꯆꯤꯜ ꯏꯅꯥꯎꯁꯤꯡ꯫ ꯑꯗꯨꯒ ꯑꯩꯈꯣꯏꯒꯤ ꯃꯤꯁꯟꯁꯦ ꯑꯩꯈꯣꯏ ꯌꯥꯝ ꯃꯌꯦꯛ ꯁꯦꯡꯅ ꯈꯪꯉꯦ꯫ ꯑꯩꯈꯣꯏꯅ ꯁꯟꯗꯣꯛꯇꯣꯔꯤꯁꯦ ꯆꯒꯠ ꯆꯒꯠ ꯋꯥ ꯅꯠꯇꯦ꯫ ꯖꯤꯁꯨ ꯈ꯭ꯔꯤꯁꯇꯒꯤ ꯑꯐꯕ ꯋꯥꯄꯥꯎ, ꯏꯕꯨꯡꯉꯣ, ꯃꯍꯥꯛꯅ ꯃꯇꯤꯛ ꯁꯨꯡꯆꯥ ꯆꯥꯗ꯭ꯔꯕ ꯅꯣꯔꯣꯛꯇ ꯇꯥꯒꯗꯕ ꯑꯩꯈꯣꯏꯕꯨ ꯀꯟꯕꯤꯔꯒ ꯁꯔꯒ ꯃꯇꯤꯛ ꯁꯨꯡꯆꯥ ꯆꯥꯖꯗꯕ ꯑꯗꯨꯗ ꯑꯩꯈꯣꯏ ꯄꯨꯕꯤꯗꯣꯔꯤꯕꯅꯤ꯫ ꯑꯁꯤꯅꯤ ꯑꯐꯕ ꯋꯥꯄꯥꯎꯁꯦ ꯑꯩꯈꯣꯏꯒꯤ꯫ ꯑꯩꯈꯣꯏꯅ ꯃꯇꯤꯛ ꯆꯥꯔꯤꯁꯤꯗꯤ ꯄꯥꯁꯇꯔꯅ ꯉꯔꯥꯡ ꯍꯥꯏꯕꯗꯣ, ꯅꯣꯔꯣꯛꯇ ꯇꯥꯕꯗꯣ ꯑꯩꯒꯤ ꯃꯇꯤꯛ ꯆꯥꯔꯤꯕꯅꯤ꯫ ꯑꯗꯨꯕꯨ ꯃꯇꯤꯛ ꯆꯥꯕꯗꯨꯗꯤ ꯄꯤꯕꯤꯗꯕ, ꯃꯇꯤꯛ ꯆꯥꯗꯕꯗꯨꯅ ꯄꯤꯕꯤꯕ ꯍꯥꯏꯅ ꯍꯥꯏꯕꯗꯣ ꯐꯖꯗ꯭ꯔꯣ? ꯃꯇꯤꯛ ꯆꯥꯕꯗꯨꯗꯤ ꯄꯤꯕꯤꯗ꯭ꯔꯦ ꯑꯩꯈꯣꯏꯗ, ꯁꯔꯒ ꯅꯣꯔꯣꯛꯇꯣ ꯄꯤꯕꯤꯗ꯭ꯔꯦ ꯑꯩꯈꯣꯏꯗ꯫ ꯃꯇꯤꯛ ꯁꯨꯡꯆꯥ ꯆꯥꯗ꯭ꯔꯕ ꯅꯨꯡꯉꯥꯏꯈ꯭ꯔꯕ ꯁꯔꯒ ꯑꯗꯨꯗꯤ ꯑꯗꯨꯗ ꯑꯣꯏꯅ ꯄꯤꯕꯤꯕꯅꯦꯕ ꯑꯩꯈꯣꯏꯁꯦ, ꯈꯨꯗꯣꯜꯁꯦ꯫ ꯑꯁꯤꯅꯤ ꯑꯩꯈꯣꯏꯒꯤ ꯃꯤꯁꯟꯁꯦ, ꯑꯩꯈꯣꯏꯅ ꯈꯪꯒꯗꯕ꯫ ꯑꯗꯨ ꯂꯣꯏꯔꯒ ꯍꯧꯖꯤꯛꯇ ꯔꯨꯕꯦꯟꯅ ꯄꯥꯈ꯭ꯔꯦꯀꯣ꯫ ꯔꯨꯕꯦꯟꯅ, ꯀꯩꯗꯧꯔꯦ ꯏꯆꯥꯅꯨꯄꯤ? ꯁꯦ, ꯍꯧꯖꯤꯛꯇ ꯔꯨꯕꯦꯟꯅ ꯄꯥꯈꯤꯕꯗꯨꯒꯤ ꯃꯇꯨꯡ ꯏꯟꯅ, 8ꯒꯤ 36ꯇꯒꯤꯅ 39ꯗꯨꯒꯤ ꯃꯇꯨꯡ ꯏꯟꯅ ꯉꯁꯥꯏꯒꯤ ꯏꯊꯣꯄꯤꯌꯥꯒꯤ ꯃꯤꯑꯣꯏ ꯑꯗꯣ ꯀꯩꯗꯧꯏ ꯃꯥꯁꯦ? ꯋꯥꯄꯥꯎꯁꯦ ꯍꯦꯛ ꯇꯥꯕꯒ ꯃꯥ ꯊꯥꯖꯈ꯭ꯔꯦꯅꯦ꯫ ꯃꯥ ꯊꯥꯖꯕ ꯂꯣꯏꯔꯒ ꯈꯤꯇꯪ ꯆꯠꯈꯠꯂꯒ, "ꯑꯩ, ꯁꯤꯒꯩ ꯏꯁꯤꯡ ꯂꯩꯔꯦꯅꯦ, ꯑꯩ ꯏꯁꯤꯡꯗ ꯆꯣꯡꯊꯔꯒ ꯕꯦꯞꯇꯥꯏꯖ ꯇꯧꯕꯤꯔꯣ" ꯍꯥꯏꯔꯦꯅꯦ꯫ ꯀꯩꯅꯣꯗꯅꯦ, ꯃꯣꯔꯣꯚꯨꯃꯤꯗꯅꯦ ꯃꯣꯏ ꯆꯠꯂꯤꯗꯣ, ꯂꯩꯀꯪꯂꯥꯗꯅꯦ ꯃꯣꯏ ꯆꯠꯂꯤ ꯂꯝꯕꯤꯁꯦ, ꯈꯪꯉꯕ? ꯏꯁꯤꯡꯒ ꯂꯩꯇꯕ, ꯂꯩꯉꯣꯏ ꯉꯥꯛꯇ ꯂꯩꯕ ꯃꯐꯝꯗꯅꯤ꯫ ꯑꯗꯨꯒꯩꯗꯤ ꯏꯁꯤꯡ ꯈꯤꯇꯪ ꯇꯨꯡꯅ ꯂꯩꯔꯝꯕꯗꯣ, ꯑꯗꯨꯒꯩꯗꯤ "ꯑꯩ ꯕꯦꯞꯇꯥꯏꯖ ꯇꯧꯕꯤꯔꯣ, ꯏꯁꯤꯡ ꯂꯩꯔꯦ" ꯁꯤꯒ ꯃꯥ ꯈꯥꯡ ꯉꯝꯗ꯭ꯔꯦ꯫ ꯑꯗꯨꯅ ꯉꯁꯥꯏꯁꯦ ꯑꯩꯅ ꯍꯥꯏꯖꯅꯤꯡꯕꯁꯦ, ꯊꯥꯖꯕꯒꯅꯦ ꯕꯞꯇꯤꯖꯝꯒꯁꯦ, ꯇꯨ, ꯁꯤꯁꯤꯅꯦ ꯑꯩ ꯉꯁꯥꯏ ꯔꯨꯕꯦꯟꯗꯩ ꯂꯧꯔꯤꯃꯤꯁꯦ꯫ ꯅꯣꯏꯗꯤ ꯀꯩ? ꯁꯤꯅ ꯊꯥꯖꯕꯅꯤꯁꯦ, ꯁꯤꯅ ꯕꯞꯇꯤꯖꯝꯅꯤ꯫ ꯑꯅꯤꯁꯦ ꯇꯣꯉꯥꯟꯅꯗꯦꯕ ꯑꯩꯅ ꯍꯥꯏꯕꯗꯤ꯫ ꯄꯨꯟ ꯄꯨꯟ ꯆꯠꯇꯣꯔꯤꯕꯅꯤ꯫ ꯑꯃꯈꯛꯇꯅ ꯅꯪ ꯃꯩ ꯉꯥꯜꯍꯟꯕ ꯋꯥꯅꯤꯕ, ꯈꯪꯉꯕ? ꯈꯪꯗꯦ, ꯁꯥꯏꯟꯇꯤꯁꯅꯗꯤ ꯍꯩꯔꯝꯕꯁꯨ꯫ ꯑꯗꯨꯕꯨ ꯑꯩꯈꯣꯏ ꯁꯤꯒ ꯍꯦꯛ ꯄꯥꯜꯂꯨ ꯇꯥꯔꯗꯤ ꯑꯃꯈꯛ ꯊꯥꯗꯣꯛꯑꯒ ꯑꯃꯈꯛꯇꯪꯅ ꯇꯧꯔ ꯕꯜꯕꯇ ꯄꯥꯟꯁꯤꯜꯂꯗꯤ ꯉꯥꯜꯂꯛꯑꯣꯏꯕ, ꯅꯠꯇ꯭ꯔꯥ? ꯑꯅꯤꯃꯛ ꯃꯊꯧ ꯇꯥꯏꯕ꯫ ꯁꯤꯅꯤꯁꯦ ꯊꯥꯖꯕꯒ ꯕꯞꯇꯤꯖꯝꯒ ꯍꯥꯏꯕꯁꯦ꯫ ꯉꯁꯥꯏꯒꯤ ꯏꯊꯣꯄꯤꯌꯥ ꯃꯤꯑꯣꯏꯁꯤꯅ ꯌꯥꯝ ꯐꯖꯕ ꯑꯦꯛꯖꯥꯝꯄꯜ ꯑꯩꯈꯣꯏꯗ ꯎꯠꯄꯤꯈ꯭ꯔꯦ ꯉꯁꯤ꯫ ꯊꯥꯖꯕꯒ ꯕꯞꯇꯤꯖꯝꯒꯅꯤꯁꯦ꯫ ꯑꯗꯨꯅ ꯊꯥꯖꯕ ꯇꯥꯔꯒꯗꯤ ꯅꯍꯥꯛ ꯕꯞꯇꯤꯖꯝ ꯇꯧꯒꯗꯕꯅꯤ ꯍꯥꯏꯕꯁꯤꯅꯦ꯫ ꯅꯨꯡꯁꯤꯠ ꯁꯤꯠꯂꯒ ꯎꯅꯥ ꯂꯦꯡꯗ꯭ꯔꯗꯤ ꯀꯩ ꯀꯥꯟꯅꯩ? ꯅꯨꯡꯁꯤꯠ ꯁꯤꯠꯂꯤꯇ ꯍꯥꯏꯕ ꯁꯣꯝꯗ ꯑꯗꯨꯝ ꯍꯨꯃꯥꯡ ꯑꯗꯨꯝ ꯁꯧꯔꯒ ꯂꯩꯕ꯫ ꯑꯗꯨ ꯑꯣꯏꯇꯥꯔꯗꯤ ꯀꯩꯝ ꯀꯥꯟꯗꯦꯕꯀꯣ꯫ ꯅꯨꯡꯁꯤꯠ ꯁꯤꯠꯂꯦ ꯍꯥꯏꯕꯒꯤ, ꯅꯨꯡꯁꯤꯠ ꯅꯠꯇ꯭ꯔꯦ, ꯑꯗꯨꯗꯤ ꯀꯩꯅꯣꯝꯃ ꯁꯤꯠꯂꯝꯃꯅꯤ ꯑꯗꯨꯗꯤ꯫ ꯈꯪꯗ꯭ꯔꯦꯕ꯫ ꯑꯗꯨꯅ ꯊꯥꯖꯕ ꯑꯗꯨꯒ ꯕꯦꯞꯇꯤꯖꯝ ꯇꯧꯕ ꯑꯁꯤ ꯄꯨꯟꯅ ꯆꯠꯀꯗꯕ ꯄꯣꯠꯅꯤ꯫ ꯌꯥꯝꯅ ꯐꯖꯕ ꯄꯣꯠꯅꯤ꯫ ꯄꯥꯁꯇꯔꯅ ꯍꯥꯏꯕꯗꯣ, "ꯑꯩ ꯍꯌꯦꯡ ꯇꯧꯒꯦ, ꯍꯪꯆꯤꯠ ꯇꯧꯒꯦ, ꯃꯁꯦꯟ ꯇꯧꯒꯦ" ꯅꯠꯇꯦ, "ꯉꯁꯤ" ꯍꯥꯏꯅ ꯍꯥꯏꯕꯗꯣ꯫ ꯀꯩ ꯅꯨꯃꯤꯠ ꯇꯧꯗꯣꯏꯅꯣ? ꯉꯁꯤ꯫ ꯀꯗꯥꯏꯗ? ꯇꯨꯔꯦꯟꯗ꯫ ꯍꯥꯂꯦꯂꯨꯌꯥ꯫ ꯑꯗꯨꯅꯦ ꯏꯁꯣꯔꯒꯤ ꯋꯥꯍꯩꯅ ꯍꯥꯏꯕꯁꯦ꯫ ꯍꯌꯦꯡ ꯍꯪꯆꯤꯠ ꯅꯪ ꯈꯪꯗꯦ, ꯂꯩꯗꯣꯏꯔꯥ ꯂꯩꯔꯣꯏꯗꯣꯏꯔꯥ, ꯍꯌꯦꯡ ꯀꯅꯥꯅ ꯎꯈ꯭ꯔꯒꯦꯅꯦ? ꯀꯅꯥꯝ ꯎꯗꯦ ꯍꯌꯦꯡ꯫ ꯑꯗꯨꯅ ꯉꯁꯤ ꯍꯥꯏꯕ ꯅꯨꯃꯤꯠꯁꯦ, ꯍꯧꯖꯤꯛ ꯍꯥꯏꯕ ꯅꯨꯃꯤꯠꯁꯦ ꯑꯆꯥꯕ ꯃꯇꯝꯅꯤ ꯍꯥꯏꯕꯁꯤꯅꯦ, ꯏꯆꯤꯜ ꯏꯅꯥꯎꯁꯤꯡ꯫ ꯑꯁꯤꯅꯤ ꯕꯦꯞꯇꯤꯖꯝꯒꯤ ꯑꯁꯦꯡꯕ ꯑꯔꯊꯁꯦ꯫ ꯄꯥꯁꯇꯔꯅ ꯉꯁꯥꯏ ꯔꯣꯃꯤꯌꯣꯗꯒꯤ ꯐꯖꯅ ꯇꯥꯛꯄꯤꯈ꯭ꯔꯦ, ꯔꯣꯃꯤꯌꯣ ꯄꯟꯗꯨꯞꯇ꯫ ꯑꯗꯨꯁꯤꯡꯗꯨꯗꯤ ꯑꯩ ꯑꯝꯇ ꯍꯜꯂꯔꯣꯏ꯫ ꯃꯥꯅ ꯄꯤꯈꯤꯕ ꯋꯥꯄꯥꯎꯁꯤꯡꯗꯤ ꯑꯩ ꯑꯃꯨꯛ ꯍꯟꯖꯤꯜꯂꯔꯣꯏ꯫ ꯅꯣꯏ ꯃꯌꯥꯝꯅ ꯐꯖꯅ ꯒ꯭ꯌꯥꯟ ꯇꯥꯔꯝꯃꯅꯤ꯫ ꯑꯩ ꯏꯁꯥꯃꯛꯁꯨ ꯌꯥꯝꯅ ꯕꯣꯔ ꯐꯪꯖꯩ꯫ ꯑꯩꯁꯨ ꯑꯇꯣꯞꯄ ꯃꯐꯝꯗ ꯍꯌꯦꯡꯋꯥꯏ ꯄꯤꯕ ꯃꯇꯝꯗ ꯃꯥꯏꯗꯣ ꯍꯦꯛ ꯍꯦꯛ ꯀꯣꯄꯤ ꯇꯧꯗꯣꯔꯤꯕꯅꯤ꯫ ꯉꯁꯥꯏ ꯈꯨꯗꯣꯞꯀꯤꯒ ꯍꯥꯏꯕꯗꯣ, ꯑꯩꯅ ꯊꯥꯏꯅ ꯃꯃꯥꯡꯗ ꯑꯃꯨꯛ ꯍꯥꯏꯈ꯭ꯔꯕꯅꯦ ꯁꯤꯗꯩꯁꯤꯗ꯫ ꯑꯗꯨꯗꯣ ꯃꯉꯣꯟꯗꯩ ꯇꯝꯖꯔꯤꯕꯅꯦ꯫ ꯃꯥꯅ ꯑꯃꯨꯛ ꯍꯥꯏꯔꯛꯏꯁꯦ, ꯑꯣꯔꯤꯖꯤꯅꯦꯜ ꯚꯔꯖꯟꯗꯤ ꯃꯥꯅꯦ, ꯑꯩꯅ ꯀꯣꯄꯤꯔꯥꯏꯠ ꯂꯧꯕꯅꯦꯕ꯫ ꯑꯩꯅ ꯀꯣꯄꯤ ꯇꯧꯕꯩ ꯋꯥꯅꯤ, ꯁꯥꯇ꯭ꯔꯅꯤꯅꯀꯣ ꯈꯔꯗꯤ꯫ ꯑꯗꯨꯅ ꯌꯥꯝꯅ ꯐꯖꯕ, ꯌꯥꯝꯅ ꯑꯆꯨꯝꯕ, ꯅꯤꯌꯣꯝ ꯆꯨꯝꯕ ꯕꯦꯞꯇꯤꯖꯝ ꯍꯥꯏꯕꯁꯤꯗꯤ ꯊꯥꯖꯕ ꯑꯗꯨꯒ ꯕꯦꯞꯇꯤꯖꯝ ꯇꯧꯕ꯫ ꯕꯦꯞꯇꯤꯖꯝ ꯇꯧꯕ ꯂꯣꯏꯔꯒ ꯊꯥꯖꯕ ꯑꯗꯨꯗꯤ ꯈꯤꯇꯪ ꯆꯨꯝꯐꯥꯠꯇꯦ ꯀꯣ꯫ ꯑꯗꯨꯕꯨ ꯊꯥꯖꯕ ꯑꯗꯨꯒ ꯕꯦꯞꯇꯤꯖꯝ ꯇꯧꯕ, ꯁꯤ ꯑꯅꯤꯁꯦ ꯄꯨꯟꯅ ꯆꯠꯃꯤꯟꯅꯕꯀꯣ, ꯇꯣꯉꯥꯟꯕ, ꯁꯦꯄꯔꯦꯠ ꯇꯧꯕ ꯌꯥꯅꯗꯦꯕꯀꯣ꯫ ꯑꯗꯨꯒ ꯌꯥꯝꯅ ꯅꯨꯡꯉꯥꯏꯕ ꯑꯃꯅ ꯀꯩꯅꯣ ꯍꯥꯏꯕ ꯃꯇꯝꯗ, ꯕꯦꯞꯇꯤꯖꯝ ꯇꯧ ꯂꯣꯏꯔꯒ "ꯑꯁ, ꯑꯩ ꯑꯣꯟꯊꯣꯛꯅ ꯕꯦꯞꯇꯥꯏꯖ ꯇꯧꯔꯨꯔꯕꯅꯤ ꯉꯁꯤꯁꯦ" ꯍꯥꯏꯅ ꯀꯞꯄ ꯃꯤ ꯑꯝꯇ ꯌꯥꯎꯗꯦ ꯕꯥꯏꯕꯜꯗ ꯌꯦꯡꯉꯨ ꯃꯇꯝꯗ꯫ ꯉꯁꯥꯏ ꯀꯔꯤ ꯍꯥꯏ? ꯉꯁꯥꯏ ꯏꯊꯣꯄꯤꯌꯥꯒꯤ ꯃꯤꯗꯣ 39ꯗꯣ, ꯑꯔꯣꯏꯕꯒꯤꯗꯣ꯫ 39ꯗ? ꯑꯁꯦ ꯃꯈꯣꯏꯅ ꯏꯁꯤꯡꯗꯒꯤ ꯀꯥꯈꯠꯂꯛꯄ ꯃꯇꯝꯗ ꯏꯃꯨꯡꯒꯤ ꯊꯋꯥꯏꯅ ꯐꯤꯂꯤꯞꯄꯨ ꯈꯪꯂꯛꯈꯤ꯫ ꯐꯤꯂꯤꯞꯇꯤ ꯄꯨꯈ꯭ꯔꯦ꯫ ꯑꯗꯨꯒ ꯐꯩꯗꯥ ꯑꯗꯨꯅ ꯐꯤꯂꯤꯞꯄꯨ ꯑꯃꯨꯛꯀ ꯍꯟꯅ ꯎꯗ꯭ꯔꯦ꯫ ꯑꯗꯨꯒ ꯃꯍꯥꯛꯅ ꯍꯔꯥꯎꯅ ꯆꯠꯈꯤ꯫ ꯍꯔꯥꯎꯅ ꯆꯠꯈꯤ꯫ ꯑꯁ, ꯂꯣꯏꯔꯦꯅꯦ, ꯍꯔꯥꯎꯅ꯫ ꯕꯥꯏꯕꯜꯗ ꯍꯥꯏꯕꯁꯦ, "Eunuch did not see again, but went on his way rejoicing" ꯍꯥꯏꯅ ꯍꯥꯏꯅꯦ꯫ ꯇꯥꯕ꯭ꯔꯥ ꯍꯥꯏꯁꯦ? ꯔꯤꯖꯣꯏꯁꯤꯡ꯫ ꯍꯦꯄꯤ ꯍꯥꯏꯕꯒ ꯔꯤꯖꯣꯏꯁꯤꯡ ꯍꯥꯏꯕꯒ ꯈꯦꯠꯅꯩꯕ, ꯈꯪꯉꯕ? ꯍꯦꯄꯤ ꯍꯥꯏꯗꯤ ꯑꯗꯨꯝ ꯏꯆꯥꯎ ꯆꯥꯎꯅ, "ꯍꯥꯏ, ꯅꯨꯡꯉꯥꯏꯌꯦ, ꯉꯁꯤ ꯏꯟꯖꯥꯡ ꯍꯥꯎꯋꯦ" ꯀꯥꯏ꯫ ꯁꯤ ꯍꯦꯄꯤꯅꯦꯕ ꯁꯤꯁꯦ, ꯈꯪꯉꯕ? ꯏꯪꯂꯤꯁꯇ ꯍꯥꯏꯇꯥꯔꯒꯗꯤ, ꯃꯩꯇꯩꯂꯣꯟꯗ ꯌꯥꯎꯗꯕꯩ ꯋꯥꯅꯤ ꯐꯖꯅ ꯑꯔꯊꯁꯦ꯫ ꯔꯤꯖꯣꯏꯁꯤꯡꯁꯨ ꯅꯨꯡꯉꯥꯏꯕ, ꯍꯦꯄꯤꯁꯨ ꯅꯨꯡꯉꯥꯏꯕꯀꯣ꯫ ꯕꯥꯏꯕꯜꯗꯗꯤ, ꯏꯪꯂꯤꯁꯀꯤ ꯕꯥꯏꯕꯜꯗꯗꯤ ꯔꯤꯖꯣꯏꯁꯤꯡ ꯍꯥꯏꯅ ꯄꯨꯔꯥ ꯅꯨꯡꯗꯒꯤ ꯆꯥꯒꯦꯔꯥ ꯊꯛꯑꯣꯏꯒꯦꯔꯥ ꯑꯣꯟꯊꯣꯛꯅ ꯅꯨꯡꯉꯥꯏꯈ꯭ꯔꯦꯍꯦ ꯍꯥꯏꯕꯁꯦ ꯑꯁꯤꯅꯦꯕ ꯐꯥꯎꯔꯤꯁꯦꯀꯣ꯫ ꯊꯋꯥꯏꯗꯣ, ꯑꯁꯦꯡꯕꯗꯣ, ꯑꯆꯨꯝꯕꯗꯣ ꯈꯪꯉ ꯃꯇꯨꯡꯗ ꯕꯦꯞꯇꯥꯏꯖ ꯇꯧꯔꯛꯄ ꯃꯇꯝꯗ, ꯄꯨꯟꯅ ꯆꯠꯂꯛꯄ ꯃꯇꯝꯗ, ꯅꯤꯌꯣꯝ ꯆꯨꯝꯅ ꯇꯧꯔꯛꯄ ꯃꯇꯝꯗꯀꯣ, ꯑꯁꯤꯅꯦ ꯏꯆꯤꯟ ꯏꯅꯥꯎꯁꯤꯡ꯫ ꯑꯗꯨꯒ ꯑꯔꯣꯏꯕ ꯑꯣꯏꯅ ꯚꯔꯁ 40ꯗꯣ ꯑꯔꯣꯏꯕ ꯑꯣꯏꯅ꯫ 40 ꯄꯥꯔꯣ꯫ ꯄꯥꯔꯣ꯫ ꯑꯗꯨꯒ ꯐꯤꯂꯤꯞꯅ ꯃꯍꯥꯛ ꯑꯦꯖꯣꯇꯁ꯫ ꯑꯖꯣꯇꯁꯇ ꯂꯩ ꯍꯥꯏꯅ ꯈꯪꯂꯝꯃꯤ꯫ ꯃꯍꯥꯛꯅ ꯀꯩꯁꯥꯔꯤꯌꯥꯗ ꯊꯨꯡꯗ꯭ꯔꯤ ꯐꯥꯎꯕ ꯃꯍꯥꯛꯅ ꯍꯜꯂꯛꯄ ꯁꯍꯔ ꯄꯨꯝꯅꯃꯛꯇ ꯑꯐꯕ ꯄꯥꯎ ꯁꯟꯗꯣꯛꯂꯝꯃꯤ꯫ ꯑꯁꯤꯅ ꯇꯥꯛꯄꯗꯤ ꯉꯁꯤꯅ ꯂꯣꯏꯕ ꯅꯠꯇꯦ ꯁꯤꯅꯤꯗ ꯑꯩꯅ ꯍꯥꯏꯖꯅꯤꯡꯉꯤꯕꯁꯦ꯫ ꯐꯤꯂꯤꯞꯀꯤ ꯊꯕꯛꯇꯣ ꯏꯊꯣꯄꯤꯌꯥꯗꯣ ꯎꯅꯔꯨꯔꯒ ꯏꯊꯣꯄꯤꯌꯥꯗꯣ ꯕꯦꯞꯇꯥꯏꯖ ꯇꯧꯕꯤꯔꯝꯃꯒ ꯂꯣꯏꯕ ꯅꯠꯇꯦꯕ꯫ ꯄꯨꯟꯁꯤ ꯆꯨꯞꯄ ꯑꯗꯨꯝ ꯆꯠꯇꯣꯔꯤꯕꯅꯦ꯫ ꯊꯋꯥꯏꯒ ꯍꯛꯆꯥꯡꯅ ꯂꯩꯔꯤꯉꯩ ꯃꯥꯒꯤ ꯃꯤꯁꯟꯗꯣ ꯀꯟꯇꯤꯅ꯭ꯌꯨ ꯇꯧꯗꯣꯔꯤꯕꯅꯦ꯫ ꯃꯤꯁꯟꯗꯣ ꯑꯗꯨꯝ ꯆꯠꯈꯤꯗꯣꯔꯤꯕꯅꯦ꯫ ꯃꯤꯁꯟꯗꯣ ꯊꯋꯥꯏꯅ ꯆꯤꯡꯕ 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 ꯃꯥꯏꯀꯩꯗ ꯑꯗꯨꯝ ꯆꯠꯂꯒ ꯂꯩꯗꯣꯔꯤꯕꯅꯦ꯫ ꯑꯩꯈꯣꯏꯁꯦ ꯂꯣꯏꯕ ꯁꯨꯡꯅꯥꯏ ꯅꯥꯏꯔꯣꯏ꯫ ꯇꯥꯏꯕꯪꯄꯥꯟꯗ ꯂꯩꯔꯤꯉꯩꯒꯤ ꯏꯕꯨꯡꯉꯣ ꯃꯍꯥꯛꯀꯤ ꯊꯧꯒꯜ ꯇꯧꯔꯒ ꯀꯞꯄ ꯀꯞꯄꯒ ꯅꯠꯇꯦ, ꯍꯔꯥꯎꯅ ꯅꯨꯡꯉꯥꯏꯅ ꯅꯣꯛꯅ ꯇꯧꯗꯣꯏꯅꯤ, ꯔꯤꯖꯣꯏꯁꯤꯡ ꯇꯧꯗꯣꯔꯤꯕꯅꯤ ꯍꯥꯏꯕꯁꯤꯅꯦ꯫ ꯑꯁꯤꯅꯦ ꯑꯁꯦꯡꯕ ꯕꯦꯞꯇꯤꯖꯝ, ꯑꯁꯦꯡꯕ ꯊꯥꯖꯕ ꯍꯥꯏꯕꯁꯦ, ꯏꯆꯤꯟ ꯏꯅꯥꯎꯁꯤꯡ꯫ ꯑꯗꯨꯒ ꯃꯄꯥ ꯃꯆꯥ ꯊꯋꯥꯏ ꯑꯁꯦꯡꯕꯒꯤ ꯃꯤꯡꯗ ꯕꯦꯞꯇꯤꯖꯝ ꯇꯧꯕꯁꯦ ꯑꯆꯨꯝꯕ, ꯀꯔꯦꯛ ꯑꯦꯛꯖꯥꯝꯄꯜ ꯑꯁꯤꯁꯦ ꯕꯥꯏꯕꯜꯅ ꯇꯥꯛꯄꯤ꯫ ꯑꯩꯅ ꯁꯦꯝꯖꯤꯟꯕ ꯁꯥꯖꯟꯕ ꯅꯠꯆꯗꯦ꯫ ꯑꯁꯤꯅꯦ ꯇꯥꯈ꯭ꯔꯕ ꯏꯆꯤꯟ ꯏꯅꯥꯎꯁꯤꯡꯒꯤ ꯃꯊꯛꯇ ꯍꯦꯟꯅ ꯕꯣꯔ ꯄꯤꯕ ꯑꯣꯏꯁꯅꯨ꯫ ꯑꯗꯨꯒ ꯕꯦꯞꯇꯤꯖꯝ ꯇꯧꯒꯦ ꯍꯥꯏꯗꯨꯅ ꯄꯨꯛꯅꯤꯡꯗꯒꯤ ꯍꯧꯖꯤꯛ ꯇꯧꯔꯣꯏ ꯍꯥꯏꯅ ꯈꯜꯂꯝꯕ, ꯑꯗꯨꯒ ꯇꯧꯒꯦ ꯍꯥꯏꯅ ꯈꯜꯂꯛꯄ ꯃꯤ ꯌꯥꯎꯔꯒꯁꯨ ꯑꯣꯜꯋꯦꯁ ꯋꯦꯜꯀꯝꯅꯤ꯫ ꯑꯗꯨꯒ ꯍꯥꯟꯅ ꯇꯧꯗꯨꯅ ꯂꯣꯏꯈ꯭ꯔꯦ, ꯑꯩ ꯑꯃꯨꯛ ꯍꯟꯅ ꯇꯧꯅꯤꯡꯉꯦ ꯍꯥꯏꯇꯥꯔꯒꯁꯨ ꯀꯔꯤꯁꯨ ꯀꯥꯏꯗꯦ, ꯑꯀꯥꯏꯕ ꯂꯩꯇꯦ꯫ ꯅꯪꯒ ꯏꯁꯣꯔꯒ ꯃꯔꯤꯅꯦ꯫ ꯑꯗꯨꯗꯤ ꯑꯩꯈꯣꯏꯅ ꯀꯔꯤꯁꯨ ꯍꯥꯏꯕ ꯉꯝꯗꯦ꯫ ꯃꯔꯝꯗꯤ ꯃꯃꯥꯡꯉꯩꯗ ꯑꯩ ꯇꯧꯈꯤꯕꯗꯣ ꯑꯩ ꯀꯔꯤꯁꯨ ꯈꯪꯍꯧꯗꯦ, ꯑꯩ ꯊꯥꯖꯔꯒ ꯇꯧꯕ ꯅꯠꯇꯦ꯫ ꯑꯗꯨꯅ ꯑꯩ ꯐꯖꯅ ꯑꯃꯨꯛ ꯇꯧꯖꯒꯦ ꯍꯥꯏꯅ ꯈꯟ ꯇꯥꯔꯦ꯫ ꯁꯥꯔꯇꯤꯐꯤꯀꯦꯠꯀꯤꯗꯃꯛꯇꯗꯤ ꯁꯨꯡꯇꯧ ꯇꯧꯕꯤꯒꯅꯨ ꯍꯥꯏꯅꯤꯡꯉꯦ ꯑꯩꯅ꯫ ꯇꯁꯦꯡꯅ ꯑꯃꯨꯛ ꯍꯥꯏꯖꯒꯦ, ꯇꯁꯦꯡꯅꯃꯛ ꯑꯩ ꯃꯃꯥꯡꯗ ꯇꯧꯕꯗꯣ ꯒ꯭ꯌꯥꯟ ꯇꯥꯖꯍꯧꯗꯦ꯫ ꯑꯩ ꯐꯖꯅ, ꯑꯩꯗꯤ ꯍꯧꯖꯤꯛ ꯊꯥꯖꯔꯕꯅꯤꯅ ꯑꯩ ꯍꯧꯖꯤꯛ ꯕꯞꯇꯥꯏꯖ ꯇꯧꯕꯗ ꯆꯞ ꯆꯥꯔꯦ꯫ ꯑꯩꯁꯦ ꯏꯊꯣꯄꯤꯌꯥꯒꯤ ꯅꯨꯄꯥ ꯑꯗꯨꯃꯥꯏꯅ, ꯅꯨꯄꯤꯔ ꯅꯨꯄꯥꯔ ꯈꯪꯗꯕ ꯃꯔꯛ ꯁꯔꯛꯇꯣ, ꯑꯗꯨꯒꯨꯝꯅ ꯑꯩꯁꯦ ꯇꯧꯕ ꯌꯥꯔꯦ, ꯆꯞ ꯆꯥꯔꯦ ꯍꯥꯏꯅ ꯈꯟ ꯇꯥꯔꯒꯗꯤ, you are most welcome꯫ ꯁꯤꯅꯦ ꯏꯆꯤꯟ ꯏꯅꯥꯎꯁꯤꯡ, ꯏꯁꯣꯔꯗ ꯍꯥꯏꯖꯃꯤꯟꯅꯁꯤ꯫ ꯅꯨꯡꯁꯤꯕꯅ ꯊꯜꯂꯕ ꯏꯄꯥ, ꯅꯍꯥꯛꯄꯨ ꯍꯥꯏꯅꯤꯡꯉꯥꯏ ꯂꯩꯇꯅ ꯊꯥꯒꯠꯆꯩ꯫ ꯄ꯭ꯔꯚꯨ, ꯅꯍꯥꯛꯀꯤ ꯊꯧꯖꯥꯜ, ꯅꯍꯥꯛꯀꯤ ꯅꯨꯡꯁꯤꯕꯅ ꯃꯇꯝ ꯆꯨꯞꯄꯗ ꯑꯩꯈꯣꯏ ꯂꯣꯏꯅꯕꯤꯔꯤ, ꯆꯤꯡꯕꯤꯔꯤ, ꯑꯩꯈꯣꯏꯕꯨ ꯏꯪ ꯇꯞꯄ ꯄꯤꯅꯕꯤꯔꯤ꯫ ꯁꯤꯒꯤꯗꯃꯛ ꯊꯥꯒꯠꯆꯔꯤ ꯏꯄꯥ ꯏꯁꯣꯔ꯫ ꯑꯩꯈꯣꯏꯗ ꯑꯆꯨꯝꯕ ꯅꯍꯥꯛꯀꯤ ꯕꯦꯞꯇꯤꯖꯝ, ꯋꯥꯇꯔ ꯕꯦꯞꯇꯤꯖꯝ, ꯏꯁꯤꯡꯗ ꯕꯦꯞꯇꯤꯖꯝ ꯇꯧꯕꯁꯦ ꯀꯔꯤꯅꯣ ꯍꯥꯏꯕꯁꯦ ꯈꯪꯍꯟꯕꯤꯔꯦ꯫ ꯑꯩꯈꯣꯏ ꯄꯥꯁꯇꯔꯒꯤ ꯃꯊꯛꯇꯁꯨ ꯏꯕꯨꯡꯉꯣ ꯅꯍꯥꯛꯅ ꯍꯦꯟꯅ ꯍꯦꯟꯅ ꯕꯣꯔ ꯄꯤꯅꯕꯤꯒꯅꯤ ꯈꯜꯂꯨ ꯊꯥꯒꯠꯆꯩ ꯏꯄꯥ ꯏꯁꯣꯔ꯫ ꯑꯗꯨꯒ ꯑꯩꯈꯣꯏ ꯇꯥꯈ꯭ꯔꯕ ꯏꯆꯤꯟ ꯏꯅꯥꯎꯁꯤꯡꯒꯤ ꯊꯃꯣꯏꯅꯨꯡꯗ ꯏꯄꯥ ꯅꯍꯥꯛꯅ ꯁꯣꯏꯗꯅ ꯋꯥ ꯉꯥꯡꯕꯤꯔꯝꯒꯅꯤ ꯍꯥꯏꯕꯁꯦ ꯊꯥꯖꯩ ꯏꯄꯥ ꯏꯁꯣꯔ꯫ ꯃꯔꯝꯗꯤ ꯅꯍꯥꯛꯀꯤ ꯑꯆꯨꯝꯕ ꯕꯦꯞꯇꯤꯖꯝ ꯍꯥꯏꯕꯁꯦ ꯏꯕꯨꯡꯉꯣ ꯅꯉꯣꯟꯗꯒꯤ ꯈꯛꯇ ꯂꯥꯛꯄꯅꯦ, ꯑꯩꯈꯣꯏꯅ ꯁꯦꯝꯖꯤꯟ ꯁꯥꯖꯤꯟꯕ ꯅꯠꯇꯦ ꯍꯥꯏꯕꯁꯤꯅꯤ ꯏꯄꯥ꯫ ꯏꯄꯥ ꯏꯕꯨꯡꯉꯣ, ꯅꯆꯥ ꯑꯩꯈꯣꯏ ꯇꯤꯜꯂꯤꯕ ꯈꯨꯗꯤꯡꯃꯛꯀꯤ ꯄꯨꯛꯅꯤꯡ ꯋꯥꯈꯜ ꯑꯃꯁꯨꯡ ꯅꯆꯥ ꯑꯩꯍꯥꯛꯀꯤ ꯄꯨꯛꯅꯤꯡ ꯋꯥꯈꯜꯁꯨ ꯏꯕꯨꯡꯉꯣ ꯅꯉꯣꯟꯗ ꯅꯧꯍꯧꯅꯅ ꯑꯃꯨꯛ ꯄꯤꯁꯤꯟꯖꯔꯤ ꯏꯄꯥ ꯏꯁꯣꯔ꯫ ꯑꯩꯈꯣꯏꯅ ꯉꯁꯤ ꯂꯧꯒꯗꯕ ꯐꯤꯔꯦꯞ ꯑꯁꯦ ꯃꯤꯁꯤꯡꯒꯤ ꯃꯃꯥꯡꯗ ꯑꯩꯍꯥꯛꯁꯦ ꯏꯕꯨꯡꯉꯣ ꯖꯤꯁꯨ ꯈ꯭ꯔꯤꯁꯇ ꯀꯟꯕꯤꯕ ꯃꯄꯨꯅꯤ, ꯑꯩ ꯑꯃꯨꯛ ꯍꯟꯅ ꯁꯤꯔꯔꯣꯏ, ꯑꯁꯤꯕꯕꯨ ꯖꯣꯏ ꯇꯧꯈ꯭ꯔꯕ ꯃꯤꯑꯣꯏ ꯑꯃꯅꯤ ꯍꯥꯏꯁꯦ ꯈꯪꯕ ꯉꯝꯕ ꯃꯤꯑꯣꯏ ꯈꯛꯇꯅ ꯕꯞꯇꯥꯏꯖ ꯇꯧꯕ ꯄꯤꯅꯕꯤꯌꯨ ꯏꯄꯥ ꯏꯁꯣꯔ꯫ ꯊꯥꯒꯠꯆꯔꯤ ꯏꯄꯥ, ꯅꯍꯥꯛꯀꯤ ꯅꯐꯝꯗ ꯂꯣꯏꯅ ꯁꯤꯟꯅꯖꯔꯤ, ꯍꯥꯏꯖꯅꯤꯖꯕ ꯊꯥꯒꯠꯆꯕ ꯈꯨꯗꯤꯡꯃꯛ ꯏꯕꯨꯡꯉꯣ ꯖꯤꯁꯨ ꯈ꯭ꯔꯤꯁꯇꯒꯤ ꯃꯤꯡꯗꯅꯤ꯫ ꯑꯥꯃꯦꯟ꯫